अहानबमक्तदा मयामबु तरामना उक्चबगा लोइनना केरोलिना खाइदेमना इकोकनोना खुरुमचरी ngasisu nungairaba phungawari ama miyamgidamakta puduna lakchari wari asigi mamingna ichegi tondonba wari asibu ibirakpana DN Khuman hauzik wari asi hauzaraklagai mayam punna taminarasi numidangni sagairaba tatlaba yumadugi manungado thaumai amadi musi musi thali pikliba ngang amasu hanga hanga haidana kapli Pamungda aroiba pungja ngaiduna hiplibe thabatona nason pikna angang adu themli amaromda chinglembi laira saksang adugi lairang thakta araiba khara thongduna leiri pikliba mopwana kappatabadagi mopawo themba changlai ise gi tondonba se ima se ngak potha sasanu ise sak loidore law law ipagi ise na sabon khaklambani thatlura sila Wakhal tadriba pikliba angang ado machena hariba do khangbagumna kaplamba do selepki Chinglembina mawpa adu busaksang do puraktuna jabol mahi adu pithaklami adugi matung nahong saduna managanda pobirami aduga sak thonglami ngaki matung chak loireduna sak asaba khara mamada pijarami adubo mama oibi adudi chakhom ama ni huklaba matung chaningdre haiduna chakhidre Mamana lemlakliba chakado chinglembina maru ama phawba lemhandana charaba matungda mamabu pothahali tanjadu da mawpa do mukaplakpa horaklami mawpana kaplakpa aduda chinglembina mama tumba karani khaladuna mangoda puthoraktuna atyada thokliba thajabu yengduna haiduna mawpabu sumbirami asumna matam khara leiraba matungda Taibungi kumhai yawba loireduna thabaton aroibagi matam haibado yoraklami numit asigi nungthilgi matam oiraklabada chinglembi amadi wakhal tadriba tondonbabu kausinduna sumna hairami imagi chinglembi lao imagi nakta phamu imabu amukta sauduna phamhalu ima se tapna ngatharo imagi chinglembi Ima ngasidi imagi matam haibadu oirakle aduna ima wa khara sinaramge ko imana haidoribase matam pumbada kauganu ko imana laikhidraba matum miyoi amatada nachil khunganu matam pumba nulukpo wahaiga loina ne hingu ko naupa asina chawba sare phadriba phawba awa ana thidana Nagpabu nauluk na ko lauko. Adugan sige kuziya sanagi kuzini. Kuziya ni silaw. Karigumba matamda. Nagpagi karigumba amahi watpada. Masina matingoy ko. Imana laram lenta lairaba mato. Isa anima taibang mapuna siya nabibu oysano. Matam kudimakta. Nada yektabu oyuko napasi nahakna yok thakpada awaba nangdabu oyuko ibema ima ichainigi nakta kuina layo haidana tanlamtre ima chalagi ko imagi chinglembi imagi tondon pa ima noini bo amukta konge lawo Asi hairaba matum macha ani bu thabatona mathanungda chetna konbirami adugi matung thabaton ge aroiba sor honki mama na koliba do hena chetna kolakba da chinglembi nasu mama bo adum konuna leje mama gi mathanung adu da chinglembi amadi tondon basu makeup khara tum thakhirami pungja khara gi matung makeup thoraki matam adu dasu macha ani bu konuna machi lingdan lerami Chinglem bisu hojikti mamagi aroiba oikre haiba khanglami mamabu kaukduna ningaidana kapchari Mali ima nungsibi dasa aikoi buta duktuna chalabrani ima mitpawo ima dasa babukta kawaram ko ima mitpawo Chinglembina kappa duda mawpasu kanna kappa horaklami
Machin mapana kapado khuladugi chinglimbiga hominarakpa loyumbana tarami. Loyumbasu chinglimbiga mayumda hatu chensilaktuna chinglimbida kari taure haidana hanglami. Matamaduda chinglimbina loyumbada munna yengduna sumna hairami. Ta loyumba aigi mase mirba kidre suwan kidre aina kana kaptuna gawarba sukhum kidre si ta loyumba ima mamukta hudukpiramo ima se aigada sakkabi male amukta thimbiyo ta loyumba amukta thimbiyo Loyumbasu thabatonda ine haiduna kauduna masa nomi adubu thawa yaudraba hakchang oibana karisu kumlakhidre Chinglimbi ine se akhoina kobusu tararoi ine ge roiba haibado oikhre chinglimbi Khunja pumbasa hojikti chinglimbi na kaplibado tarakpadagi mathang chinglimbi gi mayumda laknarami Khunja suna tillabada nupi kharana chinglimbi bu wakhal phathabirami Asumna ngahaki matung ahal laman kaya na haibadagi thabaton ge aroiba mathau mangam pangthoklami Mamagi mathau mangam loirabada chinglembi magi laira sangaida laktuna pikliba mapabu chaba yaba khara pijabirami Asumna numit asidagi hauduna chinglembina maupato non mapuyok bahorami Nomagi numitni chinglembi makhutta thang macha mapaiduna labukta pirup hekli Managadnana tondon mapupori Tanjadu da loyumbasu makhoigi sanbi ani du hoiduna mayumda karaklami Loyumbana labukta sumlakpada chinglembi bu urummi Manakta khongthang khara thuna laktuna chinglembina lairiba mafam adu yoraklami Chinglembi pirup hekliro aishu san losilubani Ta loyumba pirup heklamini horin dang chananaba amata lehuje pirup si yolaga Ai chadrabasu ipagi chengchara amata laiba ngamnanabagidamaktani ado ta loyumba noigidi sanbi ani laibanina nungtigi sangom thakdamniko Chinglembi chume nungtigi thae ado hayengdagi inaw tononbaga noyani su saruk purakeko ado pirupse aisu hekpa yaurake asi haiduna loyumbasu pirup adu hekpa yaurami ngahaki matung pirup hekpa loiraduna Makhoi ahum punna labuktagi kaminarai Loyumba sumayumda sanbi ani du hojinduna changki aduga chinglembi sumayumda changlai Mayum yorobada mopato non mapu phak amada sanahale aduga pirup mayam adu kon amada haptuna sengna nanthoklaga mapun punnuna semlami pumnamak loirabada mopa ado amuk managanda poraduna khoge yumda chatuna pirup yolami pirup adu yonbagi mamal oina Pirup lahoba miyoi singdudagi ching luraklami Matam kharagi matungni chinglembina chahi 10 muk surakpa aduga mapato nonmana chahi 3 muk suraklaba matamni Chinglembi amadi tondonba khulga khara naknaba umang amada singchanba chatnanaba losilami Ichigi tondonba ipale horo ichi oina chatlurage ipadi angangsu oire umangda chatpada waganiye aduna ichi khakta chatlurage kuiroye Iche ai ngamaro aishu lakani aishu singjange bako laki ko iche ko hoise laose ado ipagi khutse yang hanu lebse iche nungaite ado gasidi iche nangonda karino mapige asi hairaga chinglembida mama thabato na sinaramba khujiani do mopale sibirami iche khujiani sa itomda sibidi tali aduna iche su se Sije oi thamba khuji se ichi oi na siu nama sina se ba koi cha ko asi hairaga tonon mana machede khuji mala thoklaga pirami adu tonon ba thengkre chadana ba tawsila lao asumna machin mopa do singchan ba umang tamna chatkirami ngak asum khongna laklaba matung umang yawraklami umang adu hek yobaga mopa da asumna hairami tonon ba Iche sing akang makhara thiruge ado nang sida phamlamu ko ipa wagani iche anapa swaida sing thike ko asi hairam laga chinglembi sing thiba horaklami adubu sing akang badi kya laiba thengnaramde maram aduna umang adugi manung hanjinna changlaga thiba horami amaramda tondonbadi mache bungai duna lerambadagi phuk hogutuna tondonbasu mache na chatkhiba maike yedada chatpa horami
ꯇꯟꯖꯥꯗꯨꯗ ꯇꯣꯟꯗꯣꯟꯕꯒꯤ ꯃꯤꯠꯃꯥꯡꯗ ꯁꯖꯤ ꯑꯃ ꯎꯍꯩ ꯆꯥꯗꯨꯅ ꯂꯩꯔꯝꯕ ꯑꯗꯨ ꯎꯔꯝꯃꯤ꯫ ꯁꯖꯤ ꯑꯗꯨꯕꯨ ꯎꯔꯨꯕꯗꯒꯤ ꯇꯣꯟꯗꯣꯟꯕ ꯁꯖꯤꯗꯨꯒꯤ ꯃꯅꯥꯛꯇ ꯆꯪꯂꯛꯂꯝꯃꯤ꯫ ꯑꯗꯨꯕꯨ ꯁꯖꯤ ꯑꯗꯨꯗꯤ ꯇꯣꯟꯗꯣꯟꯕ ꯂꯥꯛꯄ ꯑꯗꯨꯗ ꯃꯐꯝ ꯑꯗꯨ ꯊꯥꯗꯣꯛꯂꯒ ꯆꯦꯟꯆꯠ ꯇꯧꯅ ꯆꯠꯈꯤ꯫ ꯇꯣꯟꯗꯣꯟꯕꯁꯨ ꯁꯖꯤ ꯑꯗꯨ ꯑꯗꯨꯝ ꯇꯥꯟꯅꯔꯝꯃꯤ꯫ ꯑꯗꯨꯝꯅ ꯉꯥꯏꯍꯥꯛ ꯇꯥꯟꯅꯔꯛꯂꯕ ꯃꯇꯨꯡ ꯎꯃꯪ ꯑꯗꯨꯒꯤ ꯋꯥꯡꯃ ꯌꯧꯔꯛꯂꯝꯃꯤ꯫ "ꯑꯥꯏ, ꯀꯗꯣꯝꯗ ꯆꯠꯈ꯭ꯔꯒꯦ ꯍꯧꯖꯤꯛꯀꯤ ꯁꯖꯤꯗꯨꯕꯣ? ꯑꯣ, ꯑꯥꯗ ꯂꯩꯔꯦ!" ꯁꯖꯤ ꯑꯗꯨ ꯑꯃꯨꯛ ꯎꯕꯗꯒꯤ ꯇꯣꯟꯗꯣꯟꯕ ꯁꯖꯤ ꯑꯗꯨꯕꯨ ꯑꯃꯨꯛ ꯇꯥꯟꯅꯕ ꯍꯧꯔꯛꯂꯝꯃꯤ꯫ ꯑꯁꯨꯝꯅ ꯄꯨꯡꯖꯥ ꯈꯔ ꯂꯦꯞꯇꯅ ꯇꯥꯟꯅꯔꯛꯂꯕ ꯃꯇꯨꯡ ꯅꯨꯃꯤꯠ ꯇꯥꯔꯤ ꯇꯥꯔꯤ ꯇꯧꯔꯛꯂꯝꯃꯤ꯫ ꯃꯇꯝ ꯑꯗꯨꯗ ꯇꯣꯟꯗꯣꯟꯕ ꯃꯆꯦꯕꯨ ꯈꯪꯅꯤꯡ ꯅꯤꯡꯁꯤꯡꯂꯛꯈꯤ꯫ ꯃꯆꯦꯕꯨ ꯅꯤꯡꯁꯤꯡꯂꯛꯄꯗꯒꯤ ꯃꯃꯥꯏ ꯑꯗꯨ ꯂꯩꯊꯣꯔꯛꯂꯒ ꯃꯆꯦꯅ ꯂꯩꯍꯧꯕ ꯃꯐꯝ ꯑꯗꯨ ꯇꯝꯅ ꯂꯥꯛꯄ ꯍꯧꯔꯝꯃꯤ꯫ ꯑꯗꯨꯕꯨ ꯂꯝꯕꯤꯗꯤ ꯃꯥꯏꯀꯩ ꯂꯝꯃꯥꯛꯅꯔꯦ꯫ ꯑꯗꯨꯕꯨ ꯇꯣꯟꯗꯣꯟꯕꯗꯤ ꯈꯪꯖꯗꯦ ꯆꯠꯂꯤꯕ ꯃꯥꯏꯀꯩ ꯑꯗꯣ ꯃꯆꯦꯅ ꯂꯩꯍꯧꯕ ꯃꯐꯝ ꯑꯗꯨꯅꯤ ꯍꯥꯏꯗꯅ ꯈꯟꯖꯩ꯫ ꯑꯃꯔꯣꯝꯗ ꯆꯤꯡꯂꯦꯝꯕꯤꯗꯤ ꯀꯞꯄ ꯍꯧꯔꯛꯂꯝꯃꯤ ꯃꯧꯄ꯭ꯋꯥꯅ ꯂꯩꯔꯝꯗꯕ ꯑꯗꯨꯗ꯫ "ꯏꯆꯦꯒꯤ ꯇꯣꯟꯗꯣꯟꯕ! ꯏꯆꯦꯒꯤ ꯇꯣꯟꯗꯣꯟꯕ! ꯅꯪꯕꯨ ꯀꯗꯥꯏꯗ ꯂꯩꯕꯒꯦ? ꯏꯆꯦ ꯋꯥꯈꯜ ꯑꯁꯤ ꯋꯥꯔꯦ! ꯏꯆꯦꯒꯤ ꯇꯣꯟꯗꯣꯟꯕ! ꯅꯪꯕꯨ ꯀꯗꯥꯏꯗ ꯂꯩꯒꯦ? ꯅꯠꯇ꯭ꯔꯒ ꯌꯨꯝꯗꯒ ꯃꯇꯣꯝꯇ ꯍꯟꯈ꯭ꯔꯕ ꯖꯥꯠꯂꯥ?" ꯑꯁꯤ ꯈꯜꯂꯗꯨꯅ ꯃꯌꯨꯝ ꯇꯝꯅ ꯆꯤꯡꯂꯦꯝꯕꯤꯗꯣ ꯍꯜꯂꯛꯈꯤ꯫ ꯉꯥꯏꯍꯥꯛꯀꯤ ꯃꯇꯨꯡ ꯃꯌꯨꯝ ꯌꯧꯔꯕꯗ ꯃꯧꯄ꯭ꯋꯥꯕꯨ ꯂꯩꯕ꯭ꯔꯥ ꯍꯥꯏꯗꯨꯅ ꯀꯥꯆꯤꯟ ꯀꯣꯌꯥ ꯁꯨꯅ ꯌꯦꯡꯂꯝꯃꯤ꯫ ꯃꯆꯤꯟꯗꯁꯨ ꯏꯆꯦꯒꯤ ꯇꯣꯟꯗꯣꯟꯕ ꯍꯥꯏꯗꯨꯅ ꯀꯧꯔꯤ꯫ ꯑꯗꯨꯕꯨ ꯇꯣꯟꯗꯣꯟꯕꯗꯤ ꯂꯩꯕ ꯊꯦꯡꯅꯔꯝꯗꯦ꯫ ꯆꯤꯡꯂꯦꯝꯕꯤ ꯀꯔꯤ ꯇꯧꯒꯅꯤ ꯇꯧꯐꯝ ꯈꯪꯗ꯭ꯔꯤ꯫ ꯃꯌꯨꯝꯗꯒꯤ ꯑꯃꯨꯛ ꯊꯣꯔꯛꯇꯨꯅ ꯈꯨꯜꯗꯨꯒꯤ ꯌꯨꯝ ꯈꯨꯗꯤꯡ ꯆꯪꯗꯨꯅ ꯑꯃꯨꯛ ꯊꯤꯔꯝꯃꯤ꯫ ꯑꯗꯨꯗꯁꯨ ꯐꯪꯂꯝꯗꯦ꯫ ꯑꯔꯣꯏꯕ ꯑꯣꯏꯅ ꯂꯣꯌꯨꯝꯕꯒꯤ ꯌꯨꯝꯗ ꯆꯪꯂꯝꯃꯤ꯫ "ꯍꯣ, ꯇꯥ ꯂꯣꯌꯨꯝꯕ! ꯇꯥ ꯂꯣꯌꯨꯝꯕ!" ꯂꯣꯌꯨꯝꯕꯁꯨ ꯇꯥꯔꯗꯨꯅ ꯊꯣꯛꯂꯛꯏ꯫ "ꯆꯤꯡꯂꯦꯝꯕꯤ, ꯀꯩꯗꯧꯔꯦ ꯅꯨꯡꯗꯥꯡꯁꯤꯗ?" "ꯇꯥ ꯆꯤꯡꯂꯦꯝꯕ, ꯑꯩꯈꯣꯏ ꯇꯣꯟꯗꯣꯟꯕ ꯂꯥꯛꯄ꯭ꯔꯣ?" "ꯍꯥ, ꯇꯣꯟꯗꯣꯟꯕꯗꯤ ꯂꯥꯛꯇꯤꯌꯦ꯫ ꯑꯩꯅ ꯉꯁꯥꯏ ꯅꯣꯏꯗ ꯆꯠꯂꯕꯗꯗꯤ ꯅꯣꯏ ꯑꯅꯤꯃꯛ ꯌꯨꯝꯗ ꯂꯩꯍꯧꯗꯦ꯫ ꯀꯥꯏ ꯆꯠꯂꯨꯔꯤꯅꯣ?" "ꯇꯥ ꯂꯣꯌꯨꯝꯕ, ꯇꯣꯟꯗꯣꯟꯕ ꯈꯣꯏꯅꯤ ꯈꯨꯜꯒꯤ ꯎꯃꯪꯗꯨꯗ ꯁꯤꯡ ꯆꯟꯕ ꯆꯠꯂꯨꯕꯅꯦꯕ꯫ ꯑꯩꯅ ꯁꯤꯡ ꯆꯜꯂꯤꯉꯩꯗ ꯇꯣꯟꯗꯣꯟꯕꯗꯣ ꯑꯩꯕꯨ ꯉꯥꯏꯌꯣ ꯍꯥꯏꯔꯒ ꯑꯩꯗꯤ ꯁꯤꯡ ꯊꯤꯕ ꯆꯠꯂꯦ꯫ ꯑꯩꯅ ꯁꯤꯡ ꯀꯣꯛꯊꯣꯡ ꯐꯥꯔꯒ ꯍꯜꯂꯛꯄꯗꯗꯤ ꯇꯣꯟꯗꯣꯟꯕꯗꯣ ꯂꯩꯔꯝꯗ꯭ꯔꯦ꯫ ꯌꯨꯝꯗꯁꯨ ꯂꯩꯔꯝꯗꯦ꯫ ꯑꯩ ꯌꯥꯝꯅ ꯋꯥꯔꯦ ꯇꯥ ꯂꯣꯌꯨꯝꯕ꯫ ꯎꯃꯪꯗꯨꯗ ꯈꯣꯏꯅꯤ ꯊꯤꯃꯤꯟꯅꯔꯨꯁꯤ ꯇꯥ ꯂꯣꯌꯨꯝꯕ." ꯇꯟꯖꯥ ꯑꯗꯨꯗ ꯂꯣꯌꯨꯝꯕꯒꯤ ꯃꯃꯥ ꯊꯣꯏꯕꯤ ꯊꯣꯔꯛꯇꯨꯅ ꯑꯁꯨꯝꯅ ꯍꯥꯏꯔꯛꯏ꯫ "ꯆꯤꯡꯂꯦꯝꯕꯤ, ꯀꯔꯤꯅꯣꯅꯦ ꯅꯪꯅ ꯍꯥꯏꯔꯤꯕ ꯄꯥꯎꯗꯨꯕꯣ? ꯀꯔꯤꯒꯤ ꯑꯗꯨ ꯄꯤꯛꯂꯤꯕ ꯅꯨꯄꯥꯗꯨꯕꯨ ꯎꯃꯪꯗꯨꯗ ꯄꯨꯔꯤꯕꯅꯣ? ꯋꯥꯈꯜ ꯌꯥꯝꯅ ꯌꯥꯎꯗꯦꯗꯀꯣ ꯅꯣꯏꯁꯦ꯫ ꯁꯦ ꯎꯃꯪ ꯑꯗꯨꯗ ꯅꯣꯏꯅ ꯊꯤꯕ ꯍꯥꯏꯕꯁꯦ ꯑꯣꯏꯊꯣꯛꯂꯣꯏ꯫ ꯑꯗꯨꯅ ꯅꯪ ꯃꯥꯝꯃꯒ ꯑꯩꯈꯣꯏ ꯄꯨꯟꯅ ꯆꯠꯇꯨꯅ ꯊꯤꯔꯨꯔꯁꯤ." ꯂꯣꯌꯨꯝꯕꯒꯤ ꯃꯃꯥ ꯊꯣꯏꯕꯤꯁꯨ ꯆꯤꯡꯂꯦꯝꯕꯤ ꯃꯆꯤꯟ ꯃꯧꯄ꯭ꯋꯥꯕꯨ ꯂꯨꯅ ꯇꯧꯖꯕꯅꯤ꯫ ꯊꯣꯏꯕꯤꯅꯁꯨ ꯃꯆꯤꯟ ꯃꯧꯄ꯭ꯋꯥ ꯑꯁꯦ ꯃꯃꯥ ꯃꯄꯥ ꯂꯩꯇ꯭ꯔꯦ ꯈꯟꯗꯨꯅ ꯃꯔꯛ ꯃꯔꯛꯇꯁꯨ ꯆꯦꯡ ꯍꯋꯥꯏ ꯃꯇꯦꯡ ꯄꯥꯡꯂꯤꯕꯅꯤ꯫ ꯑꯁꯨꯝꯅ ꯃꯩꯕꯨꯜ ꯑꯃ ꯄꯥꯏꯗꯨꯅ ꯎꯃꯪ ꯑꯗꯨꯗ ꯃꯈꯣꯏ ꯄꯨꯟꯅ ꯂꯥꯛꯇꯨꯅ ꯇꯣꯟꯗꯣꯟꯕꯕꯨ ꯊꯤꯔꯝꯃꯤ꯫ ꯑꯍꯤꯡ ꯅꯣꯡꯌꯥꯏ ꯐꯥꯎꯕ ꯊꯤꯕ ꯌꯥꯕ ꯊꯤꯔꯝꯃꯤ꯫ ꯑꯗꯨꯕꯨ ꯐꯪꯕ ꯀꯧꯕꯗꯤ ꯂꯩꯈꯤꯗ꯭ꯔꯦ꯫ ꯅꯥꯀꯜ ꯑꯃꯔꯣꯝꯗ ꯇꯣꯟꯗꯣꯟꯕꯗꯤ ꯃꯆꯦꯕꯨ ꯎꯅꯤꯡꯕꯅ ꯂꯥꯡꯇꯛꯅꯕ ꯍꯥꯏꯕꯗꯨ ꯑꯣꯏꯔꯝꯃꯤ꯫ ꯊꯥꯡꯂꯤꯕ ꯈꯣꯡꯊꯥꯡ ꯑꯗꯨꯁꯨ ꯂꯦꯞꯇꯅ ꯊꯥꯡꯂꯤ꯫ ꯑꯗꯨꯕꯨ ꯂꯝꯕꯤ ꯑꯣꯟꯅꯕ ꯑꯣꯏꯕꯅ ꯃꯆꯦꯒꯤ ꯃꯥꯏꯀꯩꯗꯒꯤ ꯑꯁꯨꯝ ꯇꯥꯝꯈꯤꯔꯝꯃꯤ꯫ ꯊꯣꯏꯕꯤꯅ, "ꯆꯤꯡꯂꯦꯝꯕꯤ, ꯍꯌꯦꯡ ꯅꯣꯡꯉꯥꯜꯂꯒ ꯑꯃꯨꯛ ꯊꯤꯔꯁꯤ꯫ ꯉꯁꯤꯒꯤꯗꯤ ꯍꯜꯂꯁꯤ꯫ ꯑꯍꯤꯡ ꯍꯥꯏꯕꯗꯨ ꯑꯣꯏꯔꯛꯂꯦ꯫ ꯍꯌꯦꯡ ꯈꯨꯟꯖꯥ ꯈꯔ ꯂꯣꯏꯅꯗꯨꯅ ꯑꯃꯨꯛ ꯊꯤꯔꯁꯤ꯫ ꯂꯥꯛꯑꯣ, ꯍꯜꯂꯁꯤ ꯂꯥꯛꯑꯣ꯫ ꯅꯨꯡꯉꯥꯏꯇꯕ ꯀꯩꯁꯨ ꯈꯟꯒꯅꯨꯀꯣ꯫ ꯏꯅꯦ ꯍꯣꯏ ꯂꯩꯔꯤꯕꯁꯤꯗꯤ ꯀꯩꯁꯨ ꯈꯟꯒꯅꯨ ꯏꯕꯦꯝꯃ." ꯑꯁꯨꯝꯅ ꯊꯣꯏꯕꯤꯅ ꯆꯤꯡꯂꯦꯝꯕꯤꯕꯨ ꯊꯦꯝꯗꯨꯅ ꯃꯌꯨꯝꯗ ꯑꯃꯨꯛ ꯍꯜꯂꯛꯈꯤ꯫ ꯅꯥꯀꯜ ꯑꯃꯔꯣꯝꯗ ꯇꯣꯟꯗꯣꯟꯕ ꯊꯥꯡꯂꯤꯕ ꯈꯣꯡꯊꯥꯡ ꯑꯗꯨ ꯑꯗꯨꯝ ꯇꯞꯊꯔꯛꯂꯤ꯫ ꯇꯣꯟꯗꯣꯟꯕ ꯋꯥꯃꯟꯈꯤꯕꯅ ꯃꯈꯣꯡ ꯊꯥꯡꯕ ꯊꯣꯛꯈꯤꯗ꯭ꯔꯦ꯫ ꯃꯈꯣꯡ ꯑꯗꯨꯁꯨ ꯌꯥꯝꯅ ꯅꯥꯔꯝꯃꯤ꯫ ꯅꯨꯡꯊꯤꯜꯒꯤ ꯃꯇꯝꯗꯒꯤ ꯁꯖꯤ ꯇꯥꯟꯅꯔꯛꯄ ꯑꯃꯗꯤ ꯑꯍꯤꯡ ꯑꯣꯏꯔꯕ ꯐꯥꯎꯕ ꯂꯦꯞꯇꯅ ꯂꯥꯛꯄꯅ ꯃꯁꯥ ꯑꯗꯨ ꯄꯣꯞ ꯇꯥꯅ ꯋꯥꯔꯝꯃꯤ꯫ ꯇꯣꯟꯗꯣꯟꯕ ꯆꯠꯂꯝꯕꯗꯒꯤ ꯎꯈꯣꯡ ꯑꯃꯗ ꯐꯝꯊꯗꯨꯅ ꯉꯥꯏꯍꯥꯛ ꯄꯣꯊꯥꯖꯩ꯫ ꯃꯆꯤꯟꯗꯁꯨ ꯏꯆꯦ ꯏꯆꯦ ꯍꯥꯏꯗꯨꯅ ꯇꯞꯅ ꯀꯧꯔꯤ꯫ ꯋꯥꯃꯟꯈꯤꯕꯅ ꯇꯣꯟꯗꯣꯟꯕꯁꯨ ꯎꯈꯣꯡ ꯑꯗꯨꯗ ꯑꯗꯨꯃꯛ ꯇꯨꯝꯊꯈꯤ꯫ ꯃꯊꯪꯒꯤ ꯅꯨꯃꯤꯠꯅꯤ꯫ ꯇꯣꯟꯗꯣꯟꯕ ꯃꯕꯨꯛ ꯌꯥꯝꯅ ꯂꯥꯝꯂꯝꯃꯤ꯫ ꯑꯗꯨꯕꯨ ꯎꯃꯪ ꯑꯗꯨꯗ ꯆꯥꯅꯤꯡꯉꯥꯏ ꯑꯃꯠꯇ ꯂꯩꯔꯝꯗꯦ꯫ ꯇꯣꯟꯗꯣꯟꯕ ꯐꯨꯛ ꯍꯧꯒꯠꯇꯨꯅ ꯏꯁꯤꯡ ꯂꯩꯕ ꯃꯐꯝ ꯑꯃ ꯑꯃꯨꯛ ꯊꯤꯔꯝꯃꯤ꯫ ꯂꯥꯏꯕꯛ ꯐꯕꯅ ꯏꯁꯤꯡꯈꯣꯡ ꯑꯃꯗꯤ ꯊꯦꯡꯅꯔꯝꯃꯤ꯫ ꯏꯁꯤꯡꯈꯣꯡꯗꯒꯤ ꯏꯁꯤꯡ ꯈꯨꯖꯣꯞ ꯈꯔ ꯊꯛꯂꯕ ꯃꯇꯨꯡ ꯃꯆꯦꯒꯤ ꯃꯥꯏꯀꯩꯅꯤ ꯈꯟꯖꯔꯤꯕ ꯃꯥꯏꯀꯩ ꯑꯗꯨ ꯇꯝꯅ ꯑꯃꯨꯛ ꯆꯠꯄ ꯍꯧꯔꯝꯃꯤ꯫ ꯅꯥꯀꯜ ꯑꯃꯔꯣꯝꯗꯅ ꯆꯤꯡꯂꯦꯝꯕꯤ ꯀꯞꯇꯨꯅ ꯂꯩꯈ꯭ꯔꯦ꯫ ꯂꯣꯌꯨꯝꯕꯒꯤ ꯃꯃꯥꯅ ꯈꯨꯟꯖꯥ ꯅꯨꯄꯥ ꯈꯔꯗ ꯇꯣꯟꯗꯣꯟꯕꯕꯨ ꯊꯤꯅꯅꯕ ꯍꯥꯏꯖꯕꯗꯒꯤ ꯈꯨꯟꯖꯥ ꯅꯨꯄꯥꯁꯤꯡ ꯑꯗꯨꯅ ꯎꯃꯪꯗ ꯊꯤꯕ ꯍꯧꯔꯝꯃꯤ꯫ ꯆꯤꯡꯂꯦꯝꯕꯤꯅ ꯀꯞꯄ ꯑꯗꯨ ꯎꯕꯗ ꯂꯣꯌꯨꯝꯕꯁꯨ ꯌꯥꯝꯅ ꯅꯨꯡꯉꯥꯏꯖꯔꯝꯗꯦ꯫ ꯑꯁꯨꯝꯅ ꯅꯨꯃꯤꯠ 5-6ꯅꯤ ꯑꯃꯁꯨ ꯍꯧꯖꯤꯟꯈꯤ꯫
ꯑꯗꯨꯕꯨ ꯇꯣꯟꯗꯣꯟꯕꯗꯤ ꯊꯤꯕ ꯐꯪꯈꯤꯗ꯭ꯔꯦ꯫ ꯑꯃꯔꯣꯝꯗ ꯇꯣꯟꯗꯣꯟꯕꯁꯨ ꯃꯆꯦꯕꯨ ꯀꯧꯗꯨꯅ ꯀꯞꯂꯤ꯫ "ꯏꯆꯦ, ꯑꯩꯅ ꯂꯩꯔꯤꯁꯦ ꯃꯥꯏꯀꯩ ꯀꯗꯣꯝꯗꯅꯣ? ꯅꯨꯃꯤꯠ ꯑꯁꯨꯛ ꯌꯥꯝꯕꯁꯦ ꯏꯆꯦꯕꯨ ꯎꯗꯕꯗ ꯑꯩ ꯌꯥꯝ ꯋꯥꯏꯌꯦ ꯏꯆꯦ꯫ ꯑꯩꯕꯨ ꯂꯧꯕ ꯂꯥꯛꯑꯣ ꯏꯆꯦ꯫ ꯑꯩ ꯆꯥꯛ ꯌꯥꯝ ꯂꯥꯝꯃꯤ ꯏꯆꯦ꯫ ꯑꯩꯕꯨ ꯂꯥꯛꯑꯣ." ꯋꯥꯍꯩ ꯈꯔꯁꯦ ꯍꯥꯏꯔꯝꯂꯒ ꯇꯣꯟꯗꯣꯟꯕ ꯃꯃꯤꯠ ꯎꯏꯁꯤꯟꯈꯤꯗꯨꯅ ꯂꯩꯃꯥꯏꯗ ꯕꯣꯝ ꯂꯥꯎꯅ ꯇꯨꯊꯈꯤꯔꯝꯃꯤ꯫ ꯃꯤꯀꯨꯞ ꯈꯔꯒꯤ ꯃꯇꯨꯡꯗꯤ ꯂꯩꯕꯥꯛ ꯑꯗꯨꯒꯤ ꯂꯩꯃꯁꯨ ꯃꯅꯥꯏ ꯈꯔꯒ ꯂꯝ ꯀꯣꯏꯕ ꯂꯥꯛꯂꯝꯃꯤ꯫ ꯃꯇꯝ ꯑꯗꯨꯗ ꯇꯣꯟꯗꯣꯟꯕꯅ ꯋꯥꯈꯜ ꯃꯥꯡꯗꯨꯅ ꯇꯥꯔꯤꯕꯗꯣ ꯂꯩꯃꯅ ꯎꯔꯝꯃꯤ꯫ ꯃꯗꯨ ꯎꯕꯗꯒꯤ ꯃꯅꯥꯏꯁꯤꯡꯗ ꯑꯁꯨꯝꯅ ꯍꯥꯏꯔꯝꯃꯤ꯫ "ꯃꯌꯥꯝ ꯑꯃꯨꯛꯇ ꯂꯦꯞꯈꯣ! ꯇꯨ ꯎꯔꯕ꯭ꯔꯥ? ꯑꯣꯏꯔꯣꯝꯗ ꯆꯠꯂꯒ ꯂꯩꯔꯤꯕ ꯑꯉꯝꯕ ꯃꯐꯝ ꯑꯁꯤꯗ ꯑꯉꯥꯡ ꯑꯃ ꯇꯥꯗꯨꯅ ꯂꯩꯔꯤꯕꯁꯦ? ꯆꯠꯂꯣ, ꯅꯣꯏ ꯈꯔ ꯑꯉꯥꯡ ꯑꯗꯣ ꯁꯤꯔꯤꯕ꯭ꯔꯥ ꯍꯤꯡꯂꯤꯕ꯭ꯔꯥ ꯍꯥꯏꯕꯗꯣ ꯑꯃꯨꯛꯇ ꯌꯦꯡꯂꯨꯆꯣ." ꯃꯅꯥꯏꯁꯤꯡꯗꯨꯁꯨ ꯈꯣꯡꯂꯩ ꯊꯨꯅ ꯇꯣꯟꯗꯣꯟꯕꯒꯤ ꯃꯅꯥꯛꯇ ꯆꯪꯁꯤꯜꯂꯛꯏ, ꯑꯗꯨꯒ ꯁꯣꯔ ꯍꯣꯜꯂꯤꯕ꯭ꯔꯥ ꯍꯥꯏꯗꯨꯅ ꯌꯦꯡꯂꯝꯃꯤ꯫ ꯃꯇꯝ ꯑꯗꯨꯗ ꯁꯣꯔ ꯊꯕꯦꯠ ꯊꯕꯦꯠ ꯍꯣꯟꯕ ꯊꯦꯡꯅꯔꯝꯃꯤ꯫ ꯁꯣꯔ ꯍꯣꯜꯂꯝꯕ ꯑꯗꯨꯗ ꯂꯥꯟꯃꯤꯁꯤꯡ ꯑꯗꯨꯅ ꯇꯣꯟꯗꯣꯟꯕꯕꯨ ꯊꯥꯡꯗꯨꯅ ꯂꯩꯃꯒꯤ ꯃꯅꯥꯛꯇ ꯄꯨꯁꯤꯜꯂꯛꯏ, ꯑꯗꯨꯒ ꯊꯝꯂꯝꯃꯤ꯫ ꯂꯩꯃ ꯁꯒꯣꯜꯗꯒꯤ ꯀꯨꯝꯊꯔꯛꯇꯨꯅ ꯇꯣꯟꯗꯣꯟꯕꯕꯨ ꯃꯁꯥ ꯅꯣꯝꯗꯨꯅ "ꯏꯆꯥꯒꯨꯝꯕ" ꯍꯥꯏꯗꯨꯅ ꯀꯧꯔꯝꯃꯤ꯫ ꯑꯗꯨꯕꯨ ꯇꯣꯟꯗꯣꯟꯕꯗꯤ ꯈꯨꯝꯂꯛꯈꯤꯗ꯭ꯔꯦ꯫ ꯂꯩꯃꯅ ꯇꯣꯟꯗꯣꯟꯕꯒꯤ ꯃꯃꯥꯏꯗ ꯅꯨꯡꯁꯤꯅ ꯅꯥꯜꯂꯤ, ꯑꯗꯨꯒ ꯏꯁꯤꯡ ꯈꯔ ꯈꯤꯛꯂꯝꯃꯤ꯫ ꯏꯁꯤꯡ ꯑꯗꯨ ꯍꯦꯛ ꯈꯤꯛꯄꯒ ꯇꯣꯟꯗꯣꯟꯕ ꯃꯃꯤꯠ ꯄꯥꯡꯊꯣꯔꯛꯏ, ꯑꯗꯨꯒ ꯂꯩꯃꯗ ꯀꯟꯅ ꯀꯣꯟꯁꯤꯜꯂꯤ꯫ ꯃꯆꯤꯟꯗꯁꯨ "ꯏꯆꯦ ꯏꯆꯦ" ꯍꯥꯏꯗꯨꯅ ꯀꯧꯖꯩ꯫ "ꯏꯆꯥꯒꯨꯝꯕ, ꯁꯦ ꯀꯞꯀꯅꯨ ꯁꯦ. ꯁꯦꯡꯅ ꯍꯥꯏꯌꯨ, ꯅꯍꯥꯛ ꯀꯅꯥꯅꯣ? ꯑꯗꯨꯒ ꯃꯐꯝ ꯑꯁꯤꯗ ꯀꯝꯗꯧꯅ ꯂꯩꯔꯝꯂꯤꯕꯅꯣ? ꯑꯗꯨꯒ ꯏꯆꯦ ꯏꯆꯦ ꯍꯥꯏꯔꯤꯕꯗꯨꯅ ꯀꯗꯥꯏꯗ ꯂꯩꯍꯧꯕꯒꯦ? ꯁꯦꯡꯅ ꯍꯥꯏꯌꯨ ꯏꯆꯥꯒꯨꯝꯕ." ꯃꯇꯝ ꯑꯗꯨꯗ ꯄꯤꯛꯂꯤꯕ ꯇꯣꯟꯗꯣꯟꯕꯅ ꯁꯨꯝꯅ ꯍꯥꯏꯔꯛꯏ꯫ "ꯑꯩꯒꯤ ꯏꯆꯦꯒ ꯁꯤꯡ ꯆꯟꯕ ꯎꯃꯪꯁꯤꯗ ꯂꯥꯛꯄꯅꯦꯕ꯫ ꯅꯨꯃꯤꯠ ꯌꯥꯝꯃꯦ ꯏꯆꯦꯒ ꯊꯦꯡꯅꯗꯕ꯫ ꯑꯩꯅ ꯏꯆꯦꯒꯤ ꯃꯥꯏꯀꯩꯗ ꯆꯠꯂꯁꯨ ꯊꯦꯡꯅꯗꯦ, ꯌꯨꯝꯁꯨ ꯊꯦꯡꯅꯗꯦ꯫ ꯑꯩꯕꯨ ꯏꯆꯦꯒꯤ ꯅꯥꯛꯇ ꯄꯨꯕꯤꯌꯣ." ꯇꯣꯟꯗꯣꯟꯕꯒꯤ ꯋꯥꯍꯩ ꯇꯥꯕꯗ ꯂꯩꯃꯅ ꯈꯪꯏ ꯃꯗꯨꯗꯤ ꯇꯣꯟꯗꯣꯟꯕ ꯂꯝꯕꯤ ꯂꯝꯃꯥꯛꯅꯔꯦ ꯍꯥꯏꯕꯁꯤ, ꯑꯗꯨꯒ ꯇꯣꯟꯗꯣꯟꯕ ꯃꯁꯥ ꯆꯣꯛꯊꯔꯦ ꯍꯥꯏꯕꯁꯨ ꯈꯪꯏ꯫ ꯃꯔꯝ ꯑꯗꯨꯅ ꯂꯩꯃꯅ ꯑꯆꯥ ꯑꯊꯛ ꯈꯔ ꯄꯨꯊꯣꯔꯛꯇꯨꯅ ꯁꯨꯝꯅ ꯍꯥꯏꯔꯝꯃꯤ꯫ "ꯏꯆꯥꯒꯨꯝꯕ, ꯁꯤ ꯍꯥꯟꯅꯅꯦ ꯆꯥꯊꯣꯛꯁꯤ, ꯑꯗꯨꯒ ꯅꯆꯦꯒꯤ ꯅꯥꯛꯇ ꯄꯨꯕꯤꯔꯒꯦ. ꯁꯤ ꯆꯥꯔꯣꯁꯤ." ꯑꯁꯨꯝꯅ ꯉꯥꯏꯍꯥꯛꯀꯤ ꯃꯇꯨꯡ ꯂꯩꯃꯅ ꯇꯣꯡꯂꯤꯕ ꯁꯒꯣꯜ ꯑꯗꯨꯗ ꯇꯣꯟꯗꯣꯟꯕꯁꯨ ꯇꯣꯡꯍꯜꯂꯤ, ꯑꯗꯨꯒ ꯎꯃꯪ ꯋꯥꯡꯕꯗ ꯈꯨꯜ ꯂꯩꯕ꯭ꯔꯥ ꯍꯥꯏꯗꯨꯅ ꯁꯒꯣꯜ ꯊꯧꯗꯨꯅ ꯌꯦꯡꯂꯝꯃꯤ, ꯑꯗꯨꯕꯨ ꯈꯨꯜ ꯇꯥꯕ ꯑꯃꯠꯇ ꯎꯔꯝꯗꯦ꯫ ꯂꯩꯃꯁꯨ ꯃꯐꯝ ꯑꯗꯨꯗꯒꯤ ꯃꯈꯥ ꯇꯥꯅ ꯂꯝ ꯀꯣꯏꯕ ꯆꯠꯈꯤꯗ꯭ꯔꯦ꯫ ꯀꯣꯅꯨꯡꯗ ꯇꯣꯟꯗꯣꯟꯕꯕꯨ ꯄꯨꯔꯛꯇꯨꯅ ꯀꯣꯅꯨꯡꯗ ꯍꯜꯂꯛꯂꯝꯃꯤ꯫ ꯀꯣꯅꯨꯡ ꯌꯧꯔꯕꯗ ꯇꯣꯟꯗꯣꯟꯕꯒꯤ ꯁꯦꯒꯥꯏꯔꯕ ꯃꯜꯂꯕ ꯐꯤꯔꯣꯜꯁꯤꯡ ꯑꯗꯨ ꯑꯍꯟꯕ ꯁꯤꯟꯕꯤꯔꯝꯃꯤ꯫ ꯑꯃꯔꯣꯝꯗ ꯆꯤꯡꯂꯦꯝꯕꯤꯗꯤ ꯃꯄꯥꯒꯤ ꯋꯥꯈꯜꯗ ꯉꯥꯎꯆꯠꯅꯕ ꯍꯥꯏꯕꯗꯨ ꯑꯣꯏꯔꯝꯃꯤ꯫ ꯃꯇꯝ ꯃꯥꯒꯤ ꯈꯣꯡꯆꯠꯇꯤ ꯂꯦꯞꯄ ꯂꯩꯇꯅ ꯍꯧꯖꯤꯛꯇꯤ ꯆꯍꯤ ꯈꯔ ꯁꯍꯧꯈꯤꯔꯝꯃꯤ꯫ ꯃꯇꯝ ꯑꯁꯤꯗ ꯇꯣꯟꯗꯣꯟꯕ ꯆꯍꯤ 15 ꯃꯄꯨꯡ ꯐꯥꯔꯛꯂꯤ꯫ ꯀꯣꯅꯨꯡꯗꯅꯤ ꯂꯩꯃꯅ ꯀꯣꯅꯨꯡꯒꯤ ꯐꯝꯅꯥꯏꯕ ꯃꯌꯥꯝ, ꯂꯥꯟꯃꯤ ꯃꯌꯥꯝꯗ ꯑꯁꯨꯝꯅ ꯍꯥꯏꯔꯝꯃꯤ꯫ "ꯇꯥꯕꯤꯌꯨ ꯐꯝꯅꯥꯏꯕ ꯑꯃꯗꯤ ꯂꯥꯟꯃꯤ ꯄꯨꯝꯕ, ꯑꯁꯨꯛ ꯀꯨꯏꯕꯁꯦ ꯅꯨꯄꯤ ꯑꯣꯏꯕꯤ ꯑꯩꯅ ꯂꯩꯕꯥꯛꯁꯤꯒꯤ ꯅꯤꯡꯊꯧ ꯑꯣꯏꯗꯨꯅ ꯂꯥꯛꯂꯤ꯫ ꯑꯩꯅ ꯍꯧꯖꯤꯛꯇꯤ ꯑꯩꯒꯤ ꯈꯨꯕꯝ ꯑꯁꯦ ꯃꯇꯤꯛ ꯃꯊꯧꯅꯥ ꯂꯩꯕ ꯃꯤꯁꯛ ꯑꯃꯗ ꯁꯤꯟꯅꯕ ꯄꯥꯝꯃꯤ꯫ ꯃꯔꯝ ꯑꯗꯨꯅ ꯍꯌꯦꯡꯁꯦ ꯂꯩꯕꯥꯛ ꯄꯨꯡꯖꯥꯎ ꯊꯤꯟꯗꯨꯅ ꯆꯥꯡꯌꯦꯡ ꯑꯃꯈꯛ ꯄꯥꯡꯊꯣꯛꯀꯅꯤ꯫ ꯍꯥꯏꯔꯤꯕ ꯆꯥꯡꯌꯦꯡ ꯑꯗꯨꯗ ꯃꯥꯏ ꯄꯥꯛꯄ ꯃꯤꯁꯛꯇ ꯅꯤꯡꯊꯧ ꯈꯨꯕꯝ ꯁꯤꯟꯅꯔꯒꯅꯤ꯫ ꯆꯥꯡꯌꯦꯡ ꯑꯗꯨꯗꯤ ꯍꯌꯦꯡ ꯍꯥꯏꯔꯒꯦ." ꯋꯥꯍꯩ ꯑꯁꯤ ꯍꯥꯏꯔꯝꯂꯒ ꯂꯩꯃ ꯇꯣꯟꯗꯣꯟꯕꯒꯤ ナꯛꯇ ꯆꯪꯂꯛꯏ꯫ ꯇꯣꯟꯗꯣꯟꯕ ꯃꯥꯒꯤ ꯀꯥꯗ ꯄꯤꯛꯂꯤꯉꯩ ꯃꯥꯅ ꯅꯤꯡꯁꯤꯡꯈꯤꯕ ꯃꯆꯦꯒꯤ ꯁꯛꯇꯝ ꯑꯗꯨ ꯀꯟꯅ ꯌꯦꯛꯂꯤ꯫ ꯊꯣꯡꯖꯤꯟꯗ ꯀꯅꯥꯒꯨꯝꯕ ꯑꯃ ꯆꯪꯂꯛꯈꯤꯕ ꯑꯗꯨꯗ ꯂꯣꯠꯁꯤꯟꯗꯨꯅ ꯊꯝꯈꯤ꯫ "ꯏꯃꯥꯒꯤ ꯇꯣꯟꯗꯣꯟꯕ, ꯀꯔꯤ ꯇꯧꯔꯝꯂꯤꯕꯅꯣ ꯅꯪꯕꯣ?" "ꯏꯃꯥ, ꯑꯩ ꯁꯨꯝ ꯄꯣꯊꯥꯔꯝꯕꯅꯤ, ꯏꯁꯥꯁꯦ ꯇꯧꯐꯝ ꯈꯪꯗꯕꯒꯤ." "ꯑꯗꯣ ꯇꯣꯟꯗꯣꯟꯕ, ꯅꯍꯥꯛꯅ ꯍꯧꯖꯤꯛ ꯂꯣꯠꯁꯤꯟꯈ꯭ꯔꯤꯕꯗꯨꯕꯨ ꯀꯔꯤꯅꯣ? ꯑꯩꯁꯦ ꯅꯪꯕꯨ ꯍꯦꯛ ꯄꯣꯛꯂꯤꯕ ꯅꯃꯥꯅꯦꯅ ꯈꯜꯂꯨ꯫ ꯏꯃꯥꯅ ꯍꯤꯡꯂꯤꯕꯁꯦ ꯍꯧꯖꯤꯛꯇꯤ ꯅꯪꯒꯤꯗꯃꯛꯇꯅꯤ꯫ ꯌꯦꯡꯉꯨ, ꯏꯃꯥꯅ ꯍꯦꯛ ꯄꯣꯛꯆꯕ ꯏꯆꯥ ꯑꯃꯇ ꯉꯁꯤꯗꯤ ꯃꯥꯂꯦꯝ ꯑꯁꯤꯗ ꯂꯩꯇꯦ꯫ ꯉꯁꯤ ꯐꯥꯎꯕ ꯏꯆꯥ ꯌꯥꯎꯗꯦ ꯍꯤꯡꯂꯤꯕꯅꯤ꯫ ꯏꯃꯥ, ꯉꯁꯤꯗꯤ ꯏꯃꯥꯒꯤ ꯑꯁꯦꯡꯕ ꯄꯨꯛꯆꯦꯜꯗꯣ ꯈꯪꯖꯔꯦ꯫ ꯅꯆꯥ ꯉꯁꯤꯗꯒꯤ ꯋꯥ ꯂꯣꯠꯆꯔꯔꯣꯏ꯫ ꯑꯩꯅ ꯍꯧꯖꯤꯛ ꯂꯣꯠꯂꯤꯕꯗꯣ ꯑꯇꯩ ꯀꯔꯤꯁꯨ ꯅꯠꯇꯦ, ꯑꯩꯒꯤ ꯑꯃꯠꯇ ꯉꯥꯏꯔꯕꯤ, ꯑꯩꯒꯤ ꯄꯨꯝꯅꯃꯛ ꯑꯣꯏꯔꯤꯕꯤ ꯏꯆꯦ ꯑꯗꯨꯒꯤ ꯁꯛꯇꯝ ꯑꯗꯨꯅꯤ ꯏꯃꯥ, ꯁꯤꯗ ꯂꯩꯔꯦ." ꯑꯁꯤ ꯍꯥꯏꯔꯒ ꯃꯆꯦꯒꯤ ꯄꯤꯛꯂꯤꯉꯩꯒꯤ ꯑꯌꯦꯛꯄ ꯁꯛꯇꯝ ꯑꯗꯨ ꯎꯠꯂꯝꯃꯤ꯫ ꯇꯣꯟꯗꯣꯟꯕꯒꯤ ꯈꯨꯌꯦꯛ ꯑꯗꯨꯗ ꯂꯩꯃꯗꯤ ꯑꯉꯛꯄ ꯐꯪꯅ ꯉꯛꯂꯝꯃꯤ꯫ ꯑꯌꯦꯛꯄ ꯁꯛꯇꯝ ꯑꯣꯏꯔꯕꯁꯨ ꯑꯁꯦꯡꯕ ꯁꯛꯇꯝ ꯑꯃꯒꯨꯝꯅ ꯆꯞ ꯃꯥꯟꯅꯩ꯫ "ꯏꯃꯥꯒꯤ ꯇꯣꯟꯗꯣꯟꯕ, ꯉꯍꯥꯟ ꯃꯈꯩ ꯏꯃꯥꯗ ꯀꯔꯤꯒꯤ ꯂꯣꯠꯂꯤꯕꯅꯣ? ꯏꯆꯥꯒꯤ ꯅꯥꯍꯩ ꯑꯁꯤꯗꯤ
ꯑꯩꯒꯤ ꯂꯩꯕꯥꯛ ꯑꯁꯤꯗ ꯑꯇꯥꯡꯕꯅꯤ ꯅꯆꯦꯒꯤ ꯁꯛꯇꯝ ꯑꯁꯤꯁꯨ ꯑꯣꯟꯊꯣꯛꯅ ꯅꯨꯡꯁꯤꯈ꯭ꯔꯦ ꯑꯗꯣ ꯗꯣꯅꯣꯟꯕ ꯍꯌꯦꯡꯗꯤ ꯑꯩꯒꯤ ꯀꯣꯅꯨꯡ ꯑꯁꯤꯗ ꯀꯔꯤꯒꯨꯝꯕ ꯊꯧꯔꯝ ꯑꯃ ꯄꯥꯡꯊꯣꯛꯀꯗꯧꯔꯤ ꯃꯗꯨꯗ ꯅꯍꯥꯛꯁꯨ ꯁꯔꯨꯛ ꯌꯥꯁꯤꯀꯣ ꯁꯤꯗꯒꯤꯗꯤ ꯅꯍꯥꯛ ꯑꯋꯥꯕ ꯈꯟꯕ ꯌꯥꯗꯦꯀꯣ ꯅꯍꯥꯛꯀꯤ ꯏꯆꯦꯒ ꯑꯩꯈꯣꯏꯒ ꯅꯣꯡꯃꯗꯤ ꯁꯣꯏꯗꯅ ꯊꯦꯡꯅꯔꯛꯈꯤꯅꯤ ꯐꯔꯦ ꯐꯔꯦ ꯂꯥꯏ ꯌꯦꯛꯂꯤꯕꯗꯣ ꯌꯦꯛꯆꯔꯨꯀꯣ ꯑꯃꯔꯣꯝꯗ ꯆꯤꯡꯂꯦꯝꯕꯤ ꯑꯃꯗꯤ ꯂꯣꯌꯨꯝꯕꯁꯨ ꯄꯥꯈꯪ ꯂꯩꯁꯥ ꯐꯥꯔꯛꯄꯒꯤ ꯍꯧꯅꯕꯤ ꯅꯨꯡꯁꯤꯒꯤ ꯂꯝꯕꯤꯗ ꯊꯃꯣꯏ ꯃꯁꯛ ꯈꯪꯅ ꯅꯨꯡꯁꯤꯅꯕ ꯍꯥꯏꯕꯗꯨ ꯑꯣꯏꯔꯝꯃꯤ ꯈꯨꯜ ꯑꯗꯨꯒꯤ ꯅꯨꯄꯥ ꯈꯨꯗꯤꯡ ꯆꯤꯡꯂꯦꯝꯕꯤꯒꯤ ꯅꯤꯡꯊꯤꯔꯕ ꯁꯛꯇꯝꯗ ꯉꯥꯎꯗꯕ ꯀꯅꯥꯁꯨ ꯂꯩꯇ꯭ꯔꯤ ꯅꯨꯃꯤꯠ ꯑꯗꯨꯁꯨ ꯆꯤꯡꯂꯦꯝꯕꯤ ꯂꯣꯌꯨꯝꯕꯒ ꯁꯟ ꯁꯦꯟꯕ ꯈꯨꯟꯒꯤ ꯂꯧꯕꯨꯛꯇ ꯊꯣꯔꯛꯈꯤ ꯆꯤꯡꯂꯦꯝꯕꯤ ngasi ay nangwanda wafam mata hagina talo yumba kay wano hekta hayo chinglembe ate kasunate ngasi phawba nahak ki maithong ase nopa muta udri nahak na nokpa yingduna phagi jawai kayani tawriba adusu kanafam khangde ado chinglembe changdam ningai leitraba ningthiraba maithong do ngasi di amuta nokpiyo ko layumba ki punsi se hingbagi maho yaure khanjagi as talo yumba asibu wani na ayami kai talo yumba nahak na aigi punsi wari loina khangi bani ko aina piklingai aigi imana daibang thadok lamda heram kiba wahai sing do ai ngasi su gaudri aigi mitsina ipagi saktam udriba phawba ai noklaroi aigi punsigi koklaroi daba china se ipana natana kanana su ko khanba ngamlaroi hoise farisi ado chinglembe aigisu sagola ma leire dawni adu hek lebaga aini naw tonamagi khungul lire doni ado aigi nuksiba sidi nahakna mirairamganu ko mathanggi numitni konungdani konunggi yamlaba lami amadi phamnaiba mayam suna tilami adugi matung laima amadi tonon masu thoraklami matam aduda laimana mayam tananaba sumna hairai नुक्सिरबा आइगे लेबाक असिगे लामी अमदि फमनाइबा पुमनमक ताबियु नुपी आइना निंथौ ओइबा हाइबसे अतोप लेबाकी ममांगदा इकाइनिंगाइनि नुकनखिनि मरम अदुना आइगे लेबाक असिगे मतिक चाबा निंथौ अमा खन्नबगी दमकता चांगिंग अमा हौजि पांथोकलगनि मरम अदुना मयाम सिम सानरो चांगिंग अदु हाइजरगी मतम अदुदा फमनाइबा मयामना लाइमदा सुमना हाइरगी यारगदि चांगिंग असे पांथोकलगुमसिदो अखोई फमनाइबा मयाम पुल्लगा वाफम अमा ngarang khanajare madudi laimagi nakta leiriba tondonbada ningthau khubamase sinarasi mahak inkhalakliba nahani maki wungang sangang amadi akhangkan mamong asida aikoina uba ngami madudi mak ase achamba ama oiroi mipum khudimak tolonmagi maithung ubada asawba pumba hankhini laimana khanjabasu adumakni mayamna hairapagi matung inna laimana tononbabu ningthau khubam sinarami asumna numit asidagi tononba leibaktugi ningthau oiki asumna chahi ani muk amusu hojinkre chinglembi kholdani chinglembi mahusagumna loyumbaga sansenba labukta thorai matamadu da chinglembi na loyumbala sumna hairami ta loyumba nang aibu nusirabadi ai wabata haigi adu oirabadi ai sirabasu taloyumbagi mangthana sisagi chinglembe adumaina siba pannuba ado kaiwanu haidi haidaba hekta hayu ai yageba chinglembe nangnadi khanglamai aidi nangnabu hairabadi hu oirabasu thakladobani taloyumba hayeng ima hoidasu phajana hairamsi aigi patononmagi khunguli minarusi machi aina khangi aigi ipa awaba tade haibasi ado ine hoida yananaba khara hainasiko adagi oireko aidi yamlubu waga oiramdraba khaluri adugidi imanasu pabungnasu kaishu haira oi ainasu ima hoida yananaba hainage amaron na nonba khuji adu yenguna haukraba wari kaya ningsingduna leiri iche nahakna sinarakiba khuji asi yengduna leijabasina nopa aigi aroiba haibadu oidra khuji ase sibiramba mikuptuna aroiba numit oirabra iche isigi saktamding asisu kauba ngamdana punaidana thamoida tadura leiri iche topana wakhal tharakpada aibu pokpi ima ipa amta khangjaude aigide iche
ꯅꯍꯥꯛꯅ ꯏꯃꯥꯁꯨꯅꯤ ꯏꯄꯥꯁꯨꯅꯤ ꯄꯨꯝꯅꯃꯛꯅꯤ ꯏꯆꯦꯗꯣ ꯑꯩ ꯏꯆꯦꯒꯤ ꯈꯣꯡꯒꯨꯜ ꯂꯤꯔꯛꯈꯤꯅꯤꯌꯦ ꯑꯩ ꯏꯆꯦ ꯌꯥꯎꯗꯅ ꯍꯤꯡꯕ ꯉꯝꯂꯣꯏꯌꯦ ꯏꯆꯦ 이마기 떴는다 그래도래 아무 깜도를 내려봐대 이마나 애행어 와칸 카니가노 하이바 너트로 하 아이세 나 뽀뽀빠 이마도 막내 하이나 칸 먹음드라바 너트로 ꯑꯗꯨꯝꯅ ꯈꯟꯕꯤꯒꯅꯨ ꯏꯃꯥ ꯉꯁꯤꯒꯤ ꯇꯥꯏꯕꯪꯁꯤꯗ ꯇꯣꯜꯂꯕ ꯑꯩꯕꯨ ꯑꯋꯥꯕꯗꯒꯤ ꯆꯤꯡꯈꯠꯄꯤꯕꯗꯤ ꯏꯃꯥ ꯅꯍꯥꯛꯅꯅꯤ ꯑꯗꯨ ꯏꯃꯥ ꯅꯆꯥ ꯃꯐꯝ ꯑꯃꯗ ꯍꯥꯏꯖꯒꯦ ꯏꯃꯥꯅ ꯁꯣꯏꯗꯅ ꯌꯥꯕꯤꯌꯨꯀꯣ ꯏꯃꯥ 이마기 ꯇꯣꯟꯗꯣꯟꯕ 하요 이마 소이드는 야가니에 하요 이자나 하는것도 헥다 하요 이마 나자 마텀 카라 이치기 공굴 리자루기 이마가 아한바 탱나키바 마이케 돔다 나자 마텀 카라 이치기 공굴 리자루기 나자기 아빠마세 이마나 소이드는 야비유고 이마 아가오바시디 아도기 오이데고 하직디 나학 아세 레박 아세기 닝타우 하이바도 오이라바니 나학기 마카다 로이나 레이라바니 이마나수 타세 소이드나 나하기 닝바 통가니 하이바시 파리 파리 아도 하지막 잣라기 렙나브라 이마 하지막 콩산바 후자라게 이제도 아이 우다바다 양나 와람나가니 이마 파리 파리 아두디 이자나 뿌닝바 랑미 뿌고 아두가네 나체 뿌락다나 꼬능다 할락바디 야루이고 이마나 나체 너빠부 락바 카우랑나가이람게 꼬이붕어 하직디 아야바 펑제라바다 돈돈바 ꯀꯣꯅꯨꯡꯒꯤ ꯂꯥꯟꯃꯤ ꯐꯝꯅꯥꯏꯕ ꯇꯪꯈꯥꯏ ꯑꯃ ꯄꯨꯗꯨꯅ ꯃꯆꯦꯒꯤ ꯈꯣꯡꯒꯨꯜ ꯂꯤꯕ ꯍꯧꯔꯛꯂꯝꯃꯤ ꯑꯃꯔꯣꯝꯗ ꯂꯣꯌꯨꯝꯕ ꯑꯃꯗꯤ ꯆꯤꯡꯂꯦꯝꯕꯤꯁꯨ ꯃꯄꯥꯕꯨ ꯊꯤꯕꯒꯤ ꯑꯌꯥꯕ ꯐꯪꯗꯨꯅ ꯇꯣꯟꯗꯣꯟꯕꯒꯤ ꯈꯣꯡꯒꯨꯜ ꯂꯤꯔꯛꯂꯝꯃꯤ ꯆꯤꯡꯂꯦꯝꯕꯤ ꯑꯃꯗꯤ ꯂꯣꯌꯨꯝꯕ ꯎꯃꯪ ꯋꯥꯃꯪ ꯀꯌꯥ ꯐꯥꯎꯗꯨꯅ ꯇꯣꯟꯗꯣꯟꯕꯕꯨ ꯊꯤꯖꯩ ꯑꯗꯨꯒ ꯊꯦꯡꯅꯕ ꯈꯨꯜ ꯈꯨꯗꯤꯡꯗꯁꯨ ꯇꯣꯟꯗꯣꯟꯕꯕꯨ ꯊꯦꯡꯅꯕ꯭ꯔꯥ ꯍꯥꯏꯗꯨꯅ ꯌꯦꯡꯖꯔꯤ ꯑꯁꯨꯝꯅ ꯂꯦꯞꯇꯅ ꯂꯥꯛꯄꯅ ꯇꯨꯔꯦꯜ ꯑꯃ ꯊꯦꯡꯅꯔꯝꯃꯤ ꯍꯥꯏꯔꯤꯕ ꯇꯨꯔꯦꯜ ꯑꯁꯤ ꯍꯦꯛ ꯌꯧꯕꯒ ꯅꯨꯃꯤꯠ ꯇꯥꯔꯝꯃꯤ ꯑꯁꯨꯝꯅ ꯅꯨꯃꯤꯠ ꯑꯗꯨꯃꯗꯤ ꯇꯨꯔꯦꯜ ꯃꯄꯥꯟꯗ ꯑꯍꯤꯡ ꯂꯦꯜꯂꯁꯤ ꯍꯥꯏꯅꯗꯨꯅ ꯆꯤꯡꯂꯦꯝꯕꯤ ꯑꯃꯗꯤ ꯇꯣꯟꯗꯣꯟꯕ ꯃꯐꯝ ꯑꯗꯨꯗ ꯄꯣꯊꯥꯔꯝꯃꯤ ꯃꯊꯪꯒꯤ ꯅꯨꯃꯤꯠꯅꯤ ꯆꯤꯡꯂꯦꯝꯕꯤ ꯉꯟꯅ ꯍꯧꯒꯠꯇꯨꯅ ꯇꯥꯏꯕꯪ ꯁꯦꯝꯕ ꯃꯄꯨꯕꯨ ꯊꯧꯅꯤꯖꯩ ꯃꯄꯥꯕꯨ ꯐꯪꯍꯟꯕꯤꯌꯨ ꯍꯥꯏꯗꯨꯅ ꯑꯗꯨꯒ ꯈꯨꯖꯤ ꯑꯗꯨ ꯌꯦꯡꯂꯒ ꯃꯃꯤꯠ ꯃꯤꯠꯅ ꯑꯅꯤꯃꯛ ꯄꯤꯔꯥꯡ ꯏꯍꯧꯅ ꯃꯆꯤꯟꯗ ꯑꯁꯨꯝꯅ ꯍꯥꯏꯖꯔꯤ ꯇꯣꯟꯗꯣꯟꯕ ꯏꯄꯥꯕꯨ ꯎꯔꯛꯇꯕ ꯀꯨꯝꯑꯣꯟ ꯃꯁꯤꯡ ꯌꯥꯝꯂꯛꯂꯤ 이파기 진바나 이치에 하이네 거울키다바 누밋 마싱 약락리 이치부 와랑두나 찰라브로 이치기 떠논바 이파리 람나 키바미 급다기 이치기 분시에 시수 마빵까이네르바 분시에 하이바도 오히리니 떠논바 이치가 이파기 실파 짜바 누님 투간데 아이드나 이치부 와랑우라브라 이치 람나 와래 이제기 떠논바 이제 내 와리 칭레베 세 깝거든 이라우 떠논바 펑드바 파와 태가도니 나학나 어두마이네 타모이 까이네 깝보도 우라가 아이게 타마시 마인 따리 세 아드기시로 이사속 편안해봐 세 단진사세 아두가 이라우 떠논바 무티라시세 아슴나 로윤문의 템진비바다 칭레비 와카 카라 ಚಾಕ್ಥೋಕ್ಚೆ ꯃꯈꯣꯏ ꯑꯅꯤꯅ ꯇꯟ ꯆꯥꯔꯤꯉꯩ ꯃꯐꯝ ꯑꯗꯨꯗ ꯁꯗꯥꯟꯕ ꯂꯥꯛꯄ ꯃꯈꯣꯏ ꯇꯔꯨꯛꯅ ꯎꯔꯝꯃꯤ ꯆꯤꯡꯂꯦꯝꯕꯤ ꯎꯕꯗ ꯁꯗꯥꯟꯕ ꯃꯈꯣꯏꯁꯤꯡꯗꯣ ꯃꯇꯤꯟ ꯇꯥꯈꯩ ꯌꯦꯡꯅꯩ ꯁꯗꯥꯟꯕ ꯃꯀꯣꯛꯇꯨꯅ 이노샤 너희부 ꯑꯩꯉꯣꯟꯗꯕꯨꯗꯤ ꯌꯦꯡꯉꯨꯅꯦ ꯅꯃꯤꯠꯁꯤꯡꯗꯣ ꯁꯛꯍꯦꯟꯕꯤ ꯑꯁꯤꯗ ꯌꯦꯡꯂꯤꯕꯗꯣ ꯃꯤꯠꯀꯨꯞ ꯈꯔ ꯑꯩꯉꯣꯟꯗꯕꯨꯗꯤ ꯌꯦꯡꯂꯛꯑꯣ ꯍꯥꯏꯕ ꯋꯥ ꯑꯃꯇ ꯍꯥꯏꯒꯦꯕ ꯃꯈꯣꯏ ꯃꯉꯥꯗꯨꯁꯨ ꯁꯗꯥꯟꯕꯗ ꯃꯀꯣꯛꯇꯣ ꯑꯣꯟꯁꯤꯜꯂꯛꯏ 이노샤 ꯃꯨꯟꯅ ꯇꯥꯎꯀꯣ ꯍꯧꯖꯤꯛ ꯅꯨꯄꯤ ꯑꯁꯤ ꯑꯩꯈꯣꯏꯒꯤ ꯑꯣꯏꯒꯗꯕꯅꯤ ꯅꯨꯄꯥꯁꯤꯗꯤ ꯃꯈꯣꯡ ꯃꯈꯨꯠ ꯄꯨꯜꯂꯒ ꯂꯣꯏꯔꯦꯗꯅ ꯉꯁꯤꯒꯤ ꯇꯟꯖꯥꯁꯦ ꯁꯦꯝꯕꯤꯕ ꯃꯄꯨꯅ ꯄꯤꯔꯕꯅꯤ ꯂꯥꯎ ꯈꯣꯡꯂꯩꯊꯨꯅ ꯃꯈꯣꯏ ꯑꯅꯤꯁꯦ ꯈꯨꯗꯨꯝ ꯆꯜꯂꯁꯤ ꯑꯁꯤ ꯍꯥꯏꯗꯨꯅ ꯃꯈꯣꯏ ꯇꯔꯨꯛ ꯑꯗꯣ ꯄꯥꯛꯊꯗꯨꯅ ꯂꯥꯛꯂꯒ ꯆꯤꯡꯂꯦꯝꯕꯤ ꯑꯃꯗꯤ ꯂꯣꯌꯨꯝꯕꯕꯨ ꯐꯥꯔꯝꯃꯤ ꯁꯗꯥꯟꯕ ꯃꯀꯣꯛꯇꯨꯅ ꯍꯧꯖꯤꯛꯇꯤ ꯅꯈꯣꯏ ꯑꯩꯈꯣꯏꯒꯤ ꯈꯨꯠꯇ ꯇꯥꯔꯦꯗꯣ ꯉꯔꯥꯡꯁꯦ ꯁꯥ ꯑꯃꯗ ꯐꯪꯗꯕꯒꯤ ꯈꯣꯏꯗꯧ ꯊꯤꯠꯄꯅ ꯂꯣꯏꯔꯕꯅꯤ ꯑꯗꯨꯕꯨ ꯐꯖꯕꯤ ꯅꯍꯥꯛꯄꯨ ꯎꯔꯨꯕꯗꯒꯤ ꯑꯁꯥꯎꯕ ꯄꯨꯝꯕ ꯂꯣꯏꯅ ꯀꯣꯛꯈ꯭ꯔꯦ ꯏꯕꯨꯡ ꯑꯩꯈꯣꯏꯕꯨ ꯐꯥꯕꯤꯒꯅꯨ ꯑꯩꯈꯣꯏꯕꯨ ꯅꯨꯡꯁꯤꯕꯤꯌꯣ ꯁꯤ ꯄꯨꯜꯂꯤꯕꯁꯤꯡꯗꯨ ꯊꯥꯗꯣꯛꯄꯤꯌꯣ ꯋꯥ ꯋꯥ ꯀꯌꯥꯗ ꯅꯨꯡꯁꯤꯔꯕ ꯈꯣꯟꯖꯦꯜ ꯀꯨꯀꯤꯜꯒꯤ ꯄꯨꯛꯅꯤꯡ ꯍꯨꯕ ꯈꯣꯟꯖꯦꯜꯗꯒꯤ ꯅꯤꯡꯊꯤꯔꯕꯤ ꯅꯪꯒꯤ ꯈꯣꯟꯖꯦꯜꯅ ꯍꯦꯜꯂꯤꯗꯅ ꯊꯥꯗꯣꯛꯀꯅꯤ ꯑꯗꯣ ꯊꯥꯗꯣꯛꯑꯣ ꯍꯥꯏꯔꯕꯗꯤ ꯅꯪꯁꯦ ꯑꯩꯒꯤ ꯑꯣꯏꯔꯁꯤꯗꯅ
ꯅꯨꯡꯉꯥꯏꯅ ꯊꯝꯕꯤꯅꯤꯗ ꯋꯥꯍꯜꯂꯣꯏꯗ ꯅꯠꯇ꯭ꯔꯅꯦ ꯏꯅꯥꯎꯁꯥ ꯂꯣꯌꯨꯝꯕꯅ ꯏꯌꯥꯝꯕ ꯍꯥꯏꯅ ꯀꯧꯖꯒꯦ ꯑꯩꯈꯣꯏꯕꯨ ꯅꯆꯤꯟ ꯅꯅꯥꯎꯅꯤ ꯈꯟꯅ ꯊꯥꯗꯣꯛꯄꯤꯌꯨ ꯀꯔꯤ ꯏꯆꯟ ꯏꯅꯥꯎꯒꯨꯝꯅ ꯈꯟꯕꯤꯌꯨ ꯍꯥꯏꯕ ꯍꯣꯏ ꯇꯥꯔꯤꯕ꯭ꯔꯥ ꯅꯨꯄꯥꯁꯦ ꯇꯣꯉꯥꯟꯅ ꯄꯨꯟꯗꯨꯅ ꯊꯝ ꯅꯨꯄꯤ ꯁꯒꯦꯟꯕꯤꯁꯦ ꯋꯥꯔꯤ ꯁꯥꯒꯦ ꯑꯁꯨꯝꯅ ꯍꯦꯛ ꯍꯥꯏꯕꯒ ꯃꯈꯣꯏ ꯃꯉꯥꯅ ꯂꯣꯌꯨꯝꯕꯕꯨ ꯇꯣꯉꯥꯟꯅ ꯄꯨꯟꯗꯨꯅ ꯄꯨꯊꯣꯛꯈꯤ ꯑꯗꯨꯒ ꯁꯗꯥꯟꯕ ꯃꯀꯣꯛꯇꯨꯅ ꯆꯤꯡꯂꯦꯝꯕꯤꯒꯤ ꯃꯃꯥꯏꯗ ꯅꯥꯟꯗꯨꯅ ꯀꯔꯦꯝꯅꯔꯤ ꯏꯆꯟ ꯅꯪꯁꯦ ꯉꯁꯤꯗꯤ ꯑꯩꯒꯤ ꯑꯣꯏꯕ ꯇꯥꯔꯦꯗꯣ ꯅꯣꯡꯗꯝꯕꯅ ꯅꯪꯉꯩꯁꯦ ꯊꯨꯡꯅꯍꯜꯂꯦꯗ ꯊꯥꯒꯠꯆꯔꯤ ꯅꯣꯡꯗꯝꯕ ꯏꯕꯨꯡꯉꯣ ꯑꯁꯨꯛ ꯀꯨꯏꯅ ꯅꯨꯄꯤ ꯃꯌꯥꯝ ꯊꯦꯡꯅꯔꯛꯄꯁꯦ ꯅꯪꯒꯨꯝꯅ ꯐꯖꯕꯤ ꯑꯃꯠꯇꯕꯨ ꯊꯦꯡꯅꯔꯛꯇꯦ ꯐꯖꯈ꯭ꯔꯦ ꯆꯥꯡꯗꯝꯅꯤꯡꯉꯥꯏꯁꯨ ꯂꯩꯇꯦ ꯍꯦ ꯁꯥ ꯃꯥꯟꯕ ꯃꯤꯗꯤ ꯑꯣꯏꯗꯕ ꯁꯥꯒꯤ ꯋꯥꯈꯜ ꯆꯦꯜꯂꯤꯕꯗꯣ ꯀꯔꯤꯒꯤꯅꯣ ꯅꯈꯨꯠꯇ ꯑꯩꯉꯣꯟꯗ ꯁꯣꯜꯂꯛꯀꯅꯣ ꯑꯩꯈꯣꯏ ꯅꯈꯣꯏꯗ ꯀꯔꯤ ꯂꯥꯟꯈꯤꯒꯦ ꯄꯨꯜꯂꯤꯕꯁꯤ ꯊꯥꯗꯣꯛꯑꯣ ꯍꯥꯏꯕꯅꯦ ꯍꯣꯏꯗ ꯊꯥꯗꯣꯛꯀꯦꯗ ꯇꯞꯊꯣꯛꯈꯣꯅꯦ ꯅꯪꯕꯣ ꯅꯁꯛꯅ ꯃꯔꯣꯜ ꯑꯃ ꯐꯖꯔꯤꯕ ꯑꯗꯨꯒ ꯏꯁꯧꯗꯤ ꯂꯣꯏꯔꯦꯅꯦ ꯍꯥ ꯂꯧꯊꯣꯛꯀꯦꯀꯣ ꯑꯗꯨꯒ ꯑꯩꯒꯤ ꯌꯨꯝꯗ ꯄꯨꯟꯅ ꯆꯠꯂꯨꯔꯁꯤ ꯑꯁꯤ ꯍꯥꯏꯔꯒ ꯆꯤꯡꯂꯦꯝꯕꯤꯗ ꯄꯨꯜꯂꯤꯕ ꯑꯗꯨ ꯂꯧꯊꯣꯛꯇꯨꯅ ꯅꯨꯄꯥꯗꯨꯅ ꯃꯔꯦꯡꯕꯥꯗ ꯊꯣꯡꯒꯠꯇꯨꯅ ꯅꯔꯛ ꯃꯣꯡꯁꯣꯡ ꯑꯃꯗ ꯄꯨꯁꯤꯟꯈꯤ ꯀꯗꯥꯏꯗꯅꯣ ꯑꯩꯕꯨ ꯄꯨꯔꯤꯕꯁꯦ ꯑꯩꯕꯨ ꯊꯥꯗꯣꯛꯑꯣ ꯍꯥꯏꯕꯅꯦ ꯑꯗꯨꯝꯅ ꯐꯠꯇꯕ ꯋꯥꯈꯜꯗꯣ ꯈꯟꯕꯤꯒꯅꯣ ꯑꯩꯕꯨ ꯊꯥꯗꯣꯛꯄꯤꯌꯣ ꯑꯗꯨꯕꯨ ꯁꯗꯥꯟꯕ ꯃꯀꯣꯛ ꯑꯗꯨꯅꯗꯤ ꯆꯤꯡꯂꯦꯝꯕꯤꯕꯨ ꯑꯗꯨꯃꯛ ꯄꯨꯔꯛꯂꯤ ꯃꯇꯝ ꯑꯗꯨꯗ ꯆꯤꯡꯂꯦꯝꯕꯤꯅ ꯈꯣꯟꯖꯦꯜ ꯈꯔ ꯀꯟꯅ ꯀꯅꯥ ꯂꯩꯒꯦ ꯑꯩꯈꯣꯏꯕꯨ ꯑꯃꯨꯛꯇ ꯀꯟꯕꯤꯌꯣ ꯀꯅꯥ ꯂꯩꯒꯦ ꯍꯦ ꯂꯥꯎꯒꯅꯨ ꯇꯥꯅꯤꯡꯗꯦ ꯅꯪꯅ ꯂꯥꯎ ꯈꯣꯡꯂꯕꯁꯨ ꯀꯅꯥꯃꯠꯇꯅ ꯇꯥꯕꯤꯔꯣꯏ ꯃꯐꯝ ꯑꯁꯦ ꯎꯃꯪꯅꯤ ꯑꯗꯨꯒ ꯑꯅꯛꯄꯗ ꯈꯨꯜ ꯑꯃꯠꯇ ꯂꯩꯕꯁꯨ ꯅꯠꯇꯦ ꯈꯪꯉꯕ꯭ꯔꯥ ꯅꯊ꯭ꯋꯥꯏ ꯃꯆꯥꯗ ꯍꯤꯡꯂꯕꯗꯤ ꯂꯥꯎꯒꯅꯨ ꯇꯨꯃꯤꯟꯅ ꯂꯩꯌꯨ ꯑꯗꯨꯕꯨ ꯆꯤꯡꯂꯦꯝꯕꯤꯗꯤ ꯑꯗꯨꯃꯛ ꯀꯅꯥ ꯂꯩꯒꯦ ꯀꯟꯕꯤꯌꯣ ꯍꯥꯏꯗꯨꯅ ꯀꯟꯅ ꯂꯥꯎꯔꯤ ꯑꯗꯨꯒ ꯅꯨꯄꯥ ꯑꯗꯨꯒꯤ ꯃꯉꯛꯁꯝꯗ ꯃꯌꯥꯅ ꯀꯟꯅ ꯆꯤꯛꯂꯝꯃꯤ ꯃꯌꯥꯅ ꯆꯤꯛꯂꯛꯄ ꯑꯗꯨꯗ ꯅꯨꯄꯥ ꯑꯗꯨ ꯅꯥꯕ ꯍꯦꯟꯃꯟꯈꯤꯕꯅ ꯃꯔꯦꯡꯕꯥꯟꯗ ꯄꯨꯔꯛꯂꯤꯕ ꯆꯤꯡꯂꯦꯝꯕꯤꯕꯨ ꯂꯩꯃꯥꯏꯗ ꯁꯥꯐꯨ ꯀꯟꯅ ꯊꯥꯗꯔꯛꯂꯤ ꯂꯩꯃꯥꯏꯗ ꯊꯥꯗꯔꯛꯄ ꯑꯗꯨꯗ ꯆꯤꯡꯂꯦꯝꯕꯤ ꯃꯀꯣꯛ ꯑꯗꯨ ꯅꯨꯡ ꯑꯃꯗ ꯌꯩꯁꯤꯟꯕꯗꯒꯤ ꯃꯀꯣꯛ ꯑꯗꯨ ꯀꯥꯏꯔꯗꯨꯅ ꯏ ꯃꯌꯥꯝ ꯑꯃ ꯆꯦꯟꯊꯔꯛꯈꯤ ꯑꯗꯨꯒ ꯑꯁꯤꯕ ꯑꯃꯒꯤ ꯃꯇꯧꯒꯨꯝꯅ ꯄꯗ꯭ꯔꯥꯛ ꯇꯥꯗꯨꯅ ꯂꯩꯔꯤ ꯑꯃꯔꯣꯝꯗ ꯂꯣꯌꯨꯝꯕꯗꯤ ꯃꯆꯤꯟꯁꯨ ꯃꯈꯣꯡ ꯃꯈꯨꯠ ꯂꯣꯏꯅ ꯄꯨꯁꯤꯟꯈꯤꯕꯅ ꯄꯥꯡꯒꯜ ꯐꯨꯗꯣꯛꯄ ꯉꯝꯖꯗꯦ ꯁꯗꯥꯟꯕ ꯃꯀꯣꯛꯇꯨꯅ ꯃꯈꯣꯏ ꯃꯉꯥꯗ ꯃꯐꯝ ꯑꯁꯤ ꯊꯥꯗꯣꯛꯇꯨꯅ ꯆꯠꯂꯁꯤ ꯍꯥꯏꯗꯨꯅ ꯍꯥꯏꯔꯝꯃꯤ ꯑꯗꯨꯒꯤ ꯃꯇꯨꯡ ꯃꯈꯣꯏ ꯇꯔꯨꯛ ꯃꯐꯝ ꯑꯗꯨ ꯊꯥꯗꯣꯛꯇꯨꯅ ꯆꯠꯄ ꯍꯧꯈꯤ ꯅꯥꯀꯜ ꯑꯃꯔꯣꯝꯗ ꯇꯣꯟꯗꯣꯟꯕ ꯑꯃꯗꯤ ꯂꯥꯟꯃꯤ ꯃꯌꯥꯝ ꯑꯗꯨꯁꯨ ꯇꯨꯔꯦꯜ ꯑꯗꯨꯒꯤ ꯅꯛꯅꯅ ꯂꯩꯕ ꯂꯝꯕꯤ ꯑꯗꯨꯗ ꯁꯒꯣꯜ ꯊꯧꯗꯨꯅ ꯂꯥꯛꯂꯝꯃꯤ ꯃꯇꯝ ꯑꯗꯨꯗ ꯂꯥꯛꯂꯤꯕ ꯃꯈꯣꯏ ꯃꯌꯥꯝꯒꯤ ꯃꯔꯛꯇꯒꯤ ꯃꯀꯣꯛ ꯏꯊꯪ ꯊꯪꯅ ꯆꯠꯂꯤꯕ ꯂꯥꯟꯃꯤ ꯑꯗꯨ ꯁꯒꯣꯜ ꯑꯗꯨ ꯊꯧꯔꯝꯕꯗꯒꯤ ꯆꯞ ꯂꯦꯞꯇꯨꯅ ꯑꯀꯣꯏꯕꯗ ꯃꯅꯥ ꯊꯥꯡꯒꯠꯇꯨꯅ ꯀꯣꯏꯅ ꯌꯦꯡꯂꯝꯃꯤ ꯂꯥꯟꯃꯤ ꯑꯗꯨꯒꯤ ꯃꯇꯧ ꯑꯗꯨꯗ ꯇꯣꯟꯗꯣꯟꯕꯅ ꯁꯨꯝꯅ ꯍꯪꯂꯛꯏ ꯂꯥꯟꯃꯤ ꯀꯔꯤ ꯇꯧꯔꯦ ꯊꯧꯔꯝꯕ ꯁꯒꯣꯜ ꯑꯗꯨ ꯂꯦꯞꯇꯨꯅ ꯅꯃꯥꯏ ꯑꯗꯨ ꯂꯩꯗꯨꯅ ꯀꯣꯏꯌꯦꯡ ꯌꯦꯡꯂꯤꯕꯗꯤ ꯀꯩꯗꯧꯔꯦ ꯏꯅꯤꯡꯊꯧ ꯃꯐꯝ ꯑꯁ꯭ꯋꯥꯏꯗ ꯅꯨꯄꯤ ꯑꯃꯅ ꯂꯥꯎꯈꯤꯕꯒꯤ ꯃꯈꯣꯜ ꯑꯃ ꯇꯥꯖꯩ ꯃꯔꯝ ꯑꯗꯨꯅꯅꯤ ꯅꯅꯥꯏꯅ ꯊꯥꯡꯒꯠꯇꯨꯅ ꯀꯣꯏꯂꯩꯗꯨꯅ ꯌꯦꯡꯖꯔꯤꯕꯁꯤ ꯍꯥ ꯀꯔꯤ ꯍꯥꯏꯕ ꯂꯥꯟꯃꯤ ꯅꯨꯄꯤ ꯑꯃꯅ ꯂꯥꯎꯕ ꯇꯥꯏ ꯍꯥꯏꯕ ꯍꯩ ꯅꯈꯣꯏ ꯄꯨꯝꯕ ꯁꯒꯣꯜꯊꯛꯇꯒꯤ ꯀꯨꯝꯊꯗꯨꯅ ꯈꯨꯠꯂꯥꯏ ꯁꯠꯂꯨ ꯑꯗꯨꯒ ꯃꯐꯝ ꯑꯁꯤꯒꯤ ꯑꯀꯣꯏꯕꯗ ꯀꯅꯥ ꯂꯩ ꯍꯥꯏꯕꯗꯨ ꯃꯨꯟꯅ ꯌꯦꯡꯉꯨ ꯊꯤꯜꯂꯕꯅꯤ ꯂꯥꯟꯃꯤꯁꯥ ꯂꯥꯟꯃꯤ ꯃꯌꯥꯝ ꯑꯗꯨꯁꯨ ꯈꯨꯠꯂꯥꯏ ꯁꯠꯂꯗꯨꯅ ꯑꯀꯣꯏꯕ ꯑꯗꯨꯗ ꯀꯅꯥ ꯂꯩ ꯍꯥꯏꯗꯨꯅ ꯊꯤꯕ ꯍꯧꯔꯛꯂꯝꯃꯤ ꯇꯣꯟꯗꯣꯟꯕꯁꯨ ꯃꯥꯒꯤ ꯊꯥꯡ ꯑꯗꯨ ꯁꯠꯇꯨꯅ ꯊꯤꯕ ꯌꯥꯎꯔꯤ ꯑꯁꯨꯝꯅ ꯂꯦꯞꯇꯅ ꯊꯤꯔꯛꯄꯅ ꯂꯥꯟꯃꯤ ꯑꯃꯅ ꯂꯣꯌꯨꯝꯕꯕꯨ ꯎꯔꯝꯃꯤ ꯑꯗꯨꯒ ꯇꯣꯟꯗꯣꯟꯕꯅꯁꯨ ꯅꯨꯄꯤ ꯑꯃ ꯏꯈꯦꯡꯂꯒ ꯇꯥꯗꯨꯅ ꯂꯩꯔꯤꯕ ꯑꯗꯨ ꯎꯔꯝꯃꯤ ꯃꯗꯨ ꯎꯕꯗꯒꯤ ꯇꯣꯟꯗꯣꯟꯕ ꯃꯅꯥꯛ ꯇꯝꯅ ꯈꯣꯡꯂꯩ ꯊꯨꯅ ꯆꯦꯟꯁꯤꯜꯂꯛꯇꯨꯅ ꯂꯩꯃꯥꯏꯗꯒꯤ ꯀꯣꯡꯈꯠꯄꯤꯔꯝꯃꯤ ꯑꯗꯨꯒ ꯂꯣꯌꯨꯝꯕꯗ ꯄꯨꯜꯂꯤꯕ ꯊꯧꯔꯤ ꯄꯨꯝꯕ ꯂꯧꯊꯣꯛꯂꯕ ꯃꯇꯨꯡ ꯇꯣꯟꯗꯣꯟꯕꯒꯤ ꯅꯥꯛꯇ ꯄꯨꯔꯛꯂꯝꯃꯤ ꯇꯣꯟꯗꯣꯟꯕꯗꯤ ꯅꯨꯄꯤ ꯑꯗꯨ ꯃꯆꯦꯅꯤ ꯍꯥꯏꯕ ꯈꯪꯖꯗꯦ ꯑꯗꯨꯕꯨ ꯋꯥꯈꯜ ꯇꯥꯔꯛꯅꯕ ꯀꯟꯅ ꯍꯣꯠꯅꯖꯔꯤ ꯍꯥꯏ ꯇꯥꯔꯤꯕ꯭ꯔꯥ ꯅꯈꯣꯏ ꯆꯪꯂꯛꯑꯣ ꯅꯨꯄꯤ ꯑꯁꯦ ꯋꯥꯈꯜ ꯇꯥꯈꯤꯗ꯭ꯔꯦ ꯏꯁꯤꯡ ꯈꯔ ꯈꯤꯛꯇꯨꯅ ꯋꯥꯈꯜ ꯇꯥꯅꯅꯕ ꯑꯃꯨꯛꯇ ꯍꯣꯠꯅꯈꯤꯁꯤ ꯇꯥꯟꯖꯥ ꯑꯗꯨꯗ ꯂꯣꯌꯨꯝꯕ ꯆꯤꯡꯂꯦꯝꯕꯤꯒꯤ ꯃꯅꯥꯛꯇ ꯆꯪꯂꯛꯇꯨꯅ ꯃꯆꯤꯟꯗ ꯑꯁꯨꯝꯅ ꯍꯥꯏꯖꯩ ꯆꯤꯡꯂꯦꯝꯕꯤ ꯁꯤ ꯀꯩꯁꯨ ꯇꯧꯔꯣꯏꯁꯤ ꯍꯧꯒꯠꯂꯨ ꯆꯤꯡꯂꯦꯝꯕꯤ ꯅꯍꯥꯛ ꯑꯩꯕꯨ ꯋꯥꯔꯧꯔꯕ꯭ꯔꯣ ꯍꯥꯏꯌꯣ ꯁꯤ ꯃꯤꯠ ꯄꯥꯡꯉꯣ ꯆꯤꯡꯂꯦꯝꯕꯤ ꯃꯤꯠ ꯄꯥꯡꯉꯣ ꯂꯥꯟꯃꯤ ꯑꯃꯅ ꯏꯇꯥꯎ ꯑꯃꯨꯛꯇ ꯇꯞꯊꯕꯤꯈꯣ ꯍꯧꯖꯤꯛ ꯅꯨꯄꯤ ꯑꯁꯦ ꯋꯥꯈꯜ ꯂꯥꯛꯇ꯭ꯔꯦ ꯀꯩꯁꯨ ꯅꯨꯡꯁꯥ ꯊꯤꯕꯤꯒꯅꯨ ꯑꯗꯨ ꯏꯇꯥꯎ ꯊꯣꯛꯂꯤꯕ ꯊꯧꯗꯣꯛ ꯑꯁꯤ ꯀꯔꯝꯅ ꯊꯣꯛꯈꯤꯕꯅꯣ ꯃꯌꯦꯛ ꯁꯦꯡꯅ ꯄꯥꯎꯗꯝꯃꯨ ꯏꯇꯥꯎ ꯃꯇꯝ ꯑꯗꯨꯗ ꯂꯣꯌꯨꯝꯕꯅ ꯊꯣꯛꯈꯤꯕ ꯄꯨꯝꯕ ꯂꯣꯏꯅ ꯇꯝꯂꯝꯃꯤ ꯑꯗꯨ ꯏꯇꯥꯎ ꯅꯈꯣꯏꯗꯤ ꯃꯐꯝ ꯑꯁꯤꯗꯗꯤ ꯃꯇꯧ ꯀꯔꯝꯅ ꯂꯩꯔꯝꯂꯤꯕꯅꯣ ꯀꯗꯥꯏꯗ ꯆꯠꯂꯨꯕꯅꯣ ꯑꯉꯝꯕ
ꯑꯩꯈꯣꯏꯅꯤ ꯈꯨꯜ ꯑꯃꯠꯇꯗ ꯂꯩꯃꯤꯟꯅꯕꯅꯤ ꯅꯨꯄꯤ ꯑꯁꯤꯒꯤ ꯃꯃꯤꯡ ꯆꯤꯡꯂꯦꯝꯕꯤ ꯀꯧꯏ ꯃꯥꯒꯤ ꯄꯣꯛꯃꯤꯟꯅꯕ ꯃꯧꯄ꯭ꯋꯥꯒꯤ ꯈꯨꯡꯒꯨꯜ ꯂꯤꯃꯤꯟꯅꯔꯛꯄꯗ ꯁꯗꯥꯟꯕ ꯃꯣꯏ ꯇꯔꯨꯛꯅ ꯑꯩꯈꯣꯏꯕꯨ ꯑꯁꯤꯒꯤ ꯐꯤꯕꯝ ꯑꯁꯤꯗ ꯇꯥꯍꯜꯂꯝꯕꯅꯤ ꯑꯉꯝꯕ ꯇꯣꯅꯣꯟꯕ ꯂꯣꯌꯨꯝꯕꯅ ꯍꯥꯏꯔꯤꯕꯗꯨ ꯇꯥꯔꯨꯕꯗꯒꯤ ꯃꯨꯟꯅ ꯌꯦꯡꯂꯛꯏ ꯃꯥꯅ ꯃꯨꯟꯅ ꯌꯦꯡꯂꯨꯕꯒꯤ ꯃꯔꯝꯗꯤ ꯇꯣꯅꯣꯟꯕꯒꯤ ꯈꯣꯡꯆꯠꯀ ꯃꯥꯟꯅꯕ ꯑꯁꯤꯗꯒꯤꯅꯤ ꯂꯥꯟꯃꯤ ꯑꯗꯨꯅ ꯑꯗꯨꯗꯤ ꯅꯨꯄꯤꯁꯤꯒꯤ ꯃꯧꯄ꯭ꯋꯥꯒꯤ ꯃꯃꯤꯡꯅ ꯀꯔꯤ ꯀꯧꯕꯒꯦ ꯃꯃꯤꯡꯗꯣ ꯍꯥꯏꯕꯤꯌꯨ ꯏꯇꯥꯎ ꯑꯉꯝꯕ ꯏꯅꯥꯎ ꯑꯗꯨꯒꯤ ꯃꯃꯤꯡ ꯇꯣꯟꯗꯣꯟꯕ ꯀꯧꯏ ꯅꯨꯄꯤ ꯑꯁꯤꯒꯤ ꯑꯃꯠꯇ ꯌꯥꯎꯖꯕ ꯃꯄꯥꯅꯤ ꯄꯤꯛꯂꯤꯉꯩꯗꯒꯤ ꯇꯣꯟꯗꯣꯟꯕꯅ ꯂꯣꯌꯨꯝꯕꯒꯤ ꯋꯥ ꯃꯈꯥ ꯇꯥꯔꯛꯇ꯭ꯔꯤꯉꯩꯗ ꯃꯆꯩꯕꯨ ꯀꯣꯟꯈꯠꯇꯨꯅ ꯃꯈꯨꯠ ꯑꯅꯤꯃꯛ ꯌꯦꯡꯂꯝꯃꯤ ꯃꯇꯝ ꯑꯗꯨꯗ ꯈꯨꯖꯤ ꯅꯥꯝꯃ ꯅꯥꯝꯃ ꯁꯤꯔꯝꯃꯤ ꯏꯆꯦ ꯏꯆꯦ ꯑꯩ ꯅꯧꯄ꯭ꯋꯥ ꯇꯣꯟꯗꯣꯟꯕꯅꯦ ꯏꯆꯦ ꯅꯨꯄꯥꯉꯣ ꯏꯆꯦ ꯅꯧꯄ꯭ꯋꯥꯒ ꯊꯦꯡꯅꯕ ꯃꯤꯀꯨꯞꯁꯤꯗ ꯀꯔꯤ ꯃꯇꯧꯅ ꯏꯆꯦꯅ ꯇꯧꯔꯝꯂꯤꯕꯁꯤꯕꯣ ꯏꯆꯦ ꯅꯨꯄꯥꯉꯣ ꯅꯧꯄ꯭ꯋꯥ ꯏꯆꯦꯒꯤ ꯅꯥꯛꯇ ꯂꯩꯔꯤ ꯏꯆꯦ ꯅꯨꯄꯥꯉꯣꯁꯦ ꯂꯥꯟꯃꯤ ꯃꯌꯥꯝ ꯑꯗꯣ ꯇꯣꯟꯗꯣꯟꯕꯗ ꯌꯦꯡꯂꯛꯏ ꯂꯣꯌꯨꯝꯕꯁꯨ ꯌꯦꯡꯂꯛꯏ ꯇꯣꯟꯗꯣꯟꯕꯒꯤ ꯃꯇꯧ ꯎꯕꯗ ꯃꯌꯥꯝ ꯄꯨꯝꯅꯃꯛꯀꯤ ꯊꯃꯣꯏ ꯀꯥꯏꯈꯤ ꯑꯗꯨꯕꯨ ꯇꯣꯟꯗꯣꯟꯕꯒꯤ ꯂꯦꯞꯅꯥꯏꯗ꯭ꯔꯕ ꯃꯆꯦꯕꯨ ꯅꯨꯡꯁꯤꯕꯒꯤ ꯄꯤꯔꯥꯡ ꯂꯦꯞꯇꯅ ꯁꯤꯟꯊꯔꯤ ꯄꯤꯔꯥꯡꯁꯤꯡ ꯑꯗꯨꯅ ꯃꯆꯦꯒꯤ ꯃꯁꯥ ꯄꯨꯝꯕꯗ ꯄꯨꯝꯆꯣꯠ ꯆꯣꯠꯂꯝꯃꯤ ꯃꯇꯝ ꯑꯗꯨꯗ ꯆꯤꯡꯂꯦꯝꯕꯤ ꯋꯥꯈꯜ ꯇꯥꯔꯛꯈꯤ ꯆꯤꯡꯂꯦꯝꯕꯤꯅ ꯋꯥꯈꯜ ꯇꯥꯔꯛꯄꯗ ꯏꯆꯦ ꯏꯆꯦ ꯀꯧꯗꯨꯅ ꯀꯟꯅ ꯀꯣꯜꯂꯤꯕ ꯃꯤꯁꯛ ꯑꯗꯨ ꯀꯅꯥꯅꯣ ꯍꯥꯏꯗꯨꯅ ꯌꯦꯡꯖꯩ 이제 이제 아이 도둑은 이제 밑방울 이제 도둑 마이나 아무것도 가고 이제 아무것도 가고 이제 밑방울 이제 징련비나 돈돈막이 마마이드 난두나 마친나기 손탕나바 콘절다 하이리 이제기 돈돈바 난 아이기 봐 돈돈바 났더라 마네 너빠도 너만의 이제 너방이 타는다 까탈로 이제 그시 떠오르이 이제 그시 떠오르이 이제 뭐그나나 아시기 비범도 헬리버도 레이나 타로 이제 하이 다리버 람이 봄바 자로 마이크 신고 통다 사고 타오들어 자로 아두가 태나바 사람을 봄바 뭐 봄마시는 부두를 나오 란미싱 아두나 닝터기야 당 마tung 인나 마이크 신 마통나 ጨ나키 란미 봄바 ጨ크바 마tung 돈넌바 아숨나 하이레이 누파시는 그나노 이제 윤발라브로 이제기 돈돈바 이제 윤반지기 빅링아이데기 이제 리포하기 칸비라키바 리피라키바 달로 윤바두니 돈돈바 이제나 하이바데기 이포아부 티바다 달로 윤바가 라키바니 아하 그리에바 달로 윤바니 하이바 달로 윤바 나나우부 막비요 에이 달로 윤바부 sakang제루지 तालोयुम्बगी लमंदे मपुक्सिगी सिंगमंगमगनि थाजद्रे इनाउ तोनोनबा पुमनमक लाइबक्ता तमनमबननि मसिदा लमंदोनबगी वालेते नयामबगिदे इनाउगा थेंनबा अमदि चिंगलेंबिगी अवाबो कोकपासे सिखक्तनि नयामबना निंगलिबासे असमना वारी निहाक तौरबा मतुंगनि लामी मयामदुना सदानबा तरुक अदुबु फादुना तोनोनबगी मनाक्ता पुरक्लमि तोनोनबना मखोय तरुक अदुबु मखो मुखुत पुनसिलु हाइदना हाइरमि ꯂꯝꯃꯤꯁꯥ ꯁꯗꯥꯟꯕ ꯇꯔꯨꯛ ꯑꯁꯦ ꯅꯥꯟꯊꯣꯛꯍꯟꯈꯤꯕ ꯌꯥꯗꯦꯀꯣ ꯀꯣꯅꯨꯡꯗ ꯄꯨꯒꯗꯕꯅꯤ ꯁꯒꯣꯜꯊꯛꯇ ꯀꯥꯈꯠꯅꯔꯣ ꯑꯗꯨꯒꯤ ꯃꯇꯨꯡ ꯃꯆꯦꯗ ꯑꯃꯨꯛ ꯑꯣꯟꯁꯤꯜꯂꯛꯇꯨꯅ ꯏꯆꯦ ꯍꯧꯖꯤꯛꯇꯤ ꯏꯆꯦꯕꯨ ꯋꯥꯍꯜꯂꯔꯣꯏ ꯑꯩꯁꯨ ꯏꯆꯦꯒꯤ ꯈꯨꯡꯒꯨꯜ ꯂꯤꯔꯛꯂꯤꯕꯅꯤ ꯑꯗꯨꯕꯨ ꯇꯥꯏꯕꯪ ꯃꯄꯨꯅ ꯏꯆꯦꯕꯨ ꯃꯐꯝ ꯑꯁꯤꯗ ꯈꯨꯠꯁꯤꯟꯅꯕꯤꯔꯤ ꯑꯗꯣ ꯏꯆꯦ ꯀꯣꯅꯨꯡꯗ ꯆꯠꯂꯁꯤ ꯑꯗꯨꯒ ꯅꯣꯡ ꯅꯤꯅꯤꯒꯤ ꯃꯇꯨꯡꯗ ꯑꯩꯈꯣꯏꯒꯤ ꯈꯨꯜꯗ ꯑꯃꯨꯛ ꯆꯠꯂꯁꯤ ꯑꯁꯨꯝꯅ ꯃꯈꯣꯏ ꯄꯨꯝꯕ ꯀꯣꯅꯨꯡꯗ ꯍꯜꯂꯛꯂꯝꯃꯤ ꯀꯣꯅꯨꯡ ꯍꯦꯛ ꯌꯧꯔꯛꯄꯒ ꯇꯣꯟꯗꯣꯟꯕꯅ ꯃꯆꯦ ꯑꯃꯗꯤ ꯂꯣꯌꯨꯝꯕꯕꯨ ꯃꯥꯒꯤ ꯀꯥ ꯇꯝꯅ ꯄꯨꯁꯤꯜꯂꯛꯈꯤ ꯇꯥꯟꯖꯥ ꯑꯗꯨꯗ ꯇꯣꯟꯗꯣꯟꯕꯕꯨ ꯃꯆꯥꯒꯨꯝꯅ ꯈꯟꯖꯔꯤꯕ ꯂꯩꯃꯁꯨ ꯆꯪꯂꯛꯈꯤ ꯇꯣꯟꯗꯣꯟꯕꯅ ꯏꯃꯥ ꯅꯆꯥ ꯍꯟꯖꯔꯛꯂꯦ ꯏꯃꯥꯒꯤ ꯊꯧꯖꯥꯟꯗꯒꯤ ꯑꯩꯒꯤ ꯏꯆꯦꯁꯨ ꯐꯪꯖꯔꯦ ꯅꯆꯥꯅ ꯏꯃꯥꯒꯤꯅ ꯈꯣꯡꯁꯣꯛꯅ ꯈꯨꯔꯨꯝꯖꯔꯤ ꯆꯤꯡꯂꯦꯝꯕꯤꯅꯁꯨ ꯃꯃꯥꯃꯛꯅꯤ ꯈꯟꯅ ꯈꯨꯔꯨꯝꯖꯔꯤ ꯑꯣ ꯑꯗꯨꯗꯤ ꯌꯥꯝꯅ ꯅꯨꯡꯉꯥꯏꯔꯦ ꯉꯁꯤꯗꯒꯤꯗꯤ ꯏꯆꯥ ꯀꯞꯂꯔꯣꯏꯀꯣ वारेरोइको अदुनी नुपा हाइसिदी तौगे खंखिबा थबक खुदिंग ngamnanaba thona phanu hodagadabani hojikti nakoi loina surabani imana lutsinuna thamba wafam ama phongdoklagi kuire imana lotuna thamlakpa tononba mamada nakne yenjai aduga kari karamba wafam no haiduna hangjai imagi tononba imagi chinglembi imagi wahai se taraga nakoi imada warobu tawganuko पुमनमक
ताइबंग मपुगी थौरांगनी इमा हाइरगे तारो ngasi chahi kayagi mamangdani tononba nahakna piklingai warini aina lebak sigi ningthauda luhonglakpa matung chahi kya icha amata uba phangkhide lebak sigi khang hairaba amaibi tanaduna icha phangnana hotnaje adubu phangjakhide adubu nongmadi konung sida lainingba nupa ama lakhi lainingba nupa duna sumna hairakhi ningthau na ki punsi se awabana pik thali adubu ningthau ai nakhoi gi ai phanaba wa ma hagi madu yarabadi nakhoi gi leba nungai na pangani yadrabadi ikui dana leba asida misi mina toina thokani ibagum balai ningba tapiu ningthau oina sudini yajagani phare adudi hairege tar leba gasigi ningthau gi phamdagi thado aduga na nasamakna ningthau oina naba misuk thige dobani misakado thiba matamda tarai thibadi phangloi laigi saji olaba matungda thigadobani ipagumba lainingba taibang oiba ehakna matau karamna laigi saji ongani ningthau adugidamakni haiduribasi tar na ki punsi khongchat ngasigi rumit asina aroibu oirabadi hairiba pumbado mai papangamgani nahak munna khalu ningthau adusu thauna leiba oibana leba punung sikhibana hairibado ayaba piramki imagi tondonba adugi matung mahaki thawai duna saji onkiduna leibak segi ningthau oinanaba misakto thiba hokibani adubu pikliba mahakse layoi khraba napa ningthau gi thawai oiriba saji duna kalakhibani saji dugi matung numit khuding inakhibana nahaka imaga umang adu thengnakhibani maduna maram oiraga nachano pabu sena khaina haleko ima nungsibi adumna khanbiganu pu pang sudraba setpa chaba maning thungkidraba aigi ipabu maning thunghanbiba amadi ningthau khubam pibiramba sina penjare hajikti masi ai sirabasu perani ima pumnamak imagi minungsine asamna haukraba wari kya sanarami mapagi khanbada tumba chaba khangjadraba machedo hajikti awaba yaukhije asumna numit kharanigi matung tondonba amadi yamlaba lami mayam tondonbagi khul tamna lakhi khul yoraba matung loyumbagi mama mapana chinglembi loyumba tondonbabu chetna konbirami adugi matung loyumbagi mama thoibina sumna haiki inegi tondonba haujikti nachina kwagi awabagi matam loire ine pele nahakna lebak asigi ningthau oiramba sida adu tondonba ine ngasidi wafam mata hagiko ine chingmaduna haibiyudo inedi akhoi chili pwagi lamjing mairani khankrabani takpiyu inegi tononba nahaki na sesi inegi imo oijerage nahapu yaningdabro tononbadi thoibina hayaklibado tabada heradam haraurami ine hojiti aigi awapa amu leje inegi apamaduda mawpa aisu yajaragi asumna loyumba amadi chingdembi luhonglami adugi matung tononbana konungdagi yamlaba sana lupa khudo tawjaki amasung tononbana masigidamagta konungumna chawraba yum amasu lebaki yum saba kaya kauduna sahankhirami piklingi matamdagi waduna talaklaba pupang sudraba machil mupwado matam pumbagi oina nungaina pankhirami